ꯉꯁꯤꯗꯤ ꯉꯔꯥꯡꯒꯤ ꯃꯈꯥ ꯆꯠꯊꯕ ꯍꯥꯏꯇꯥꯔꯦꯀꯣ꯫ ꯉꯔꯥꯡꯁꯨ ꯑꯩꯈꯣꯏꯒꯤ ꯈꯤꯇꯪ ꯁꯥꯡꯃꯟꯈꯤꯕ ꯍꯥꯏꯒꯗ꯭ꯔꯥ, ꯇꯦꯛꯅꯤꯀꯦꯜ ꯄ꯭ꯔꯣꯕ꯭ꯂꯦꯝ ꯈꯔ ꯂꯩꯕꯗꯒꯤ ꯑꯩꯈꯣꯏ ꯃꯈꯥ ꯆꯠꯊꯕ ꯅꯪꯍꯧꯗꯕꯗꯣ ꯉꯁꯤ ꯑꯃꯨꯛ ꯃꯌꯥꯝꯗ ꯁꯨꯝ ꯁꯤꯌꯔ ꯇꯧꯖꯒꯦ꯫ ꯑꯗꯨꯅ ꯚꯤꯗꯤꯑꯣꯁꯦ ꯌꯥꯝ ꯁꯥꯡꯗꯅꯕꯒꯤꯗꯃꯛꯇ ꯑꯗꯨꯝ ꯄꯣꯏꯟꯠ ꯑꯗꯨꯝ ꯂꯥꯛꯆꯔꯒꯦꯕꯀꯣ꯫ ꯑꯗꯨꯅ ꯑꯩꯈꯣꯏꯒꯤ ꯀꯨꯊꯤ ꯑꯃꯒꯤ ꯗꯁꯥ ꯄꯨꯊꯣꯛꯄ, ꯗꯁꯥ ꯌꯦꯡꯕ, ꯗꯁꯥ ꯄꯨꯊꯣꯛꯄ ꯍꯥꯏꯇꯥꯔꯦꯀꯣ꯫ ꯃꯁꯤ ꯈ꯭ꯋꯥꯏꯗꯒꯤ ꯂꯥꯏꯕ ꯃꯦꯊꯠ ꯑꯃꯗꯤ ꯃꯥꯒꯤ ꯆꯪꯗ ꯌꯥꯗꯕ ꯃꯆꯥꯛ ꯍꯥꯏꯇꯥꯔꯦꯀꯣ꯫ ꯑꯇꯩ ꯑꯇꯩ ꯑꯩꯈꯣꯏ ꯀꯔꯃ ꯑꯇꯩ ꯑꯇꯩꯒꯤ ꯂꯨꯍꯣꯡꯕꯕꯨ ꯑꯣꯏꯔꯦ, ꯑꯃꯕꯨ ꯑꯣꯏꯔꯦ, ꯑꯗꯨꯅ ꯇꯣꯉꯥꯟꯕ ꯈꯨꯌꯦꯡ ꯑꯃꯗꯤ ꯌꯦꯡꯉꯅꯤꯀꯣ꯫ ꯗꯁꯥꯒꯤ ꯑꯣꯏꯅꯗꯤ ꯌꯥꯝꯅ ꯆꯝꯕ ꯃꯑꯣꯡꯗꯅꯤ꯫ ꯃꯁꯤ ꯀ꯭ꯔꯤꯁꯅ ꯂꯥꯏꯒꯗ꯭ꯔꯥ ꯈꯟꯖꯕ ꯍꯥꯏꯇꯥꯔꯦꯀꯣ꯫ ꯑꯍꯥꯟꯕꯗ ꯆꯍꯤ ꯄꯨꯊꯣꯛꯄ ꯍꯥꯏꯁꯦ ꯍꯤꯔꯝ ꯈꯨꯗꯤꯡꯃꯛꯇ ꯆꯪꯒꯅꯤꯀꯣ꯫ ꯆꯍꯤꯅꯤ꯫ ꯑꯗ ꯉꯔꯥꯡꯒꯤꯗꯣ ꯍꯥꯏꯐꯦꯠ ꯔꯤꯃꯥꯏꯟ ꯇꯧꯖꯒꯦ꯫ ꯃꯤꯁꯛ ꯑꯗꯨꯅ ꯄꯣꯛꯏꯗꯣ 1988ꯅꯤ, 1988ꯅꯤꯀꯣ ꯃꯥ ꯄꯣꯛꯏꯁꯦ꯫ ꯑꯗꯨꯒ ꯁꯦꯞꯇꯦꯝꯕꯔꯒꯤ ꯇꯥꯔꯤꯛ 6ꯅꯦꯕꯀꯣ꯫ ꯑꯗꯨꯗꯤ ꯉꯔꯥꯡꯒꯤ ꯑꯗꯨꯝ ꯄꯥꯔꯁꯦꯕ, 2026/7/21 ꯑꯗꯨꯝ ꯄꯥꯔꯁꯦꯕꯀꯣ꯫ ꯁꯤ ꯃꯥꯏꯅꯁ ꯇꯧꯔꯅꯦꯕ꯫ 21ꯗ 6 ꯃꯥꯏꯅꯁ ꯇꯧꯔꯣ, 5 ꯂꯩꯔꯦ꯫ Then 1 ꯀꯦꯔꯤ ꯁꯤꯂꯥ 15, 15 ꯂꯩꯔꯦꯀꯣ꯫ Then 7ꯗꯒꯤ 9 ꯈꯥꯏꯗꯣꯛꯄ ꯌꯥꯗ꯭ꯔꯕꯅꯤꯅ ꯑꯩ ꯉꯔꯥꯡ ꯍꯥꯏꯖꯈꯤꯕꯗꯣ, 7ꯁꯤꯗ 12 ꯃꯟꯁ, ꯁꯤꯅ ꯃꯟꯁꯅꯤꯀꯣ, ꯃꯟꯁ ꯄꯨꯁꯜꯂꯅꯦꯕ꯫ ꯁꯤ ꯄ꯭ꯂꯁ ꯇꯧꯕꯅꯦꯕꯀꯣ꯫ 7, 8, 9, 19 ꯂꯩꯔꯦ꯫ 19ꯗꯒꯤ ꯀꯩ ꯂꯥꯛꯑꯅꯤ? 9 ꯈꯥꯏꯗꯣꯛꯑꯣ꯫ ꯑꯗꯨꯗꯤ 10 ꯇꯥꯔꯦꯗꯅ, ꯁꯤ 10 ꯂꯥꯛꯀꯗꯕ꯫ ꯀꯔꯤꯒꯤꯅꯣ ꯍꯥꯏ ꯇꯥꯔꯒꯗꯤ ꯃꯊꯪꯅ ꯄꯤꯛꯄꯒꯤ ꯑꯩꯈꯣꯏꯅ ꯍꯥꯟꯅꯒꯤ ꯅꯣꯔꯃꯦꯜ ꯀꯩꯅꯣꯗ ꯄ꯭ꯂꯁ ꯃꯥꯏꯅꯁ ꯇꯧꯕꯗꯗꯤ 10 ꯂꯧꯁꯟꯕꯗꯣ, ꯑꯗꯨ ꯁꯤꯗꯗꯤ ꯑꯦꯁꯇ꯭ꯔꯣꯂꯣꯖꯤꯒꯤ ꯇꯥꯔꯝꯁꯤꯗꯗꯤ 12 ꯂꯧꯁꯟꯒꯅꯤꯀꯣ, ꯊꯥ 12ꯁꯤ ꯂꯧꯁꯟꯒꯅꯦꯕ꯫ ꯑꯗꯨꯅ ꯃꯊꯛ ꯆꯥꯎꯔꯦꯗꯅ, ꯑꯗꯨꯗꯤ 19 ꯂꯥꯛꯑꯅꯤꯗꯅ, 19ꯗꯒꯤ 9 ꯈꯥꯏꯗꯣꯛꯄꯤꯔꯣ, 10 ꯇꯥꯔꯦꯅ꯫ Then ꯉꯁꯥꯏ ꯃꯊꯛꯇ ꯄꯤꯛꯄꯒꯤ 12 ꯂꯧꯁꯟꯈꯤꯕꯗꯨꯒꯤ, 12 ꯂꯧꯁꯟꯈꯤꯕꯗꯨꯅ ꯃꯔꯝ ꯑꯣꯏꯔꯒ ꯁꯤꯗ 1 ꯀꯦꯔꯤ ꯁꯤꯗ ꯑꯃ ꯂꯥꯛꯑꯣ, ꯁꯤꯗ 9 ꯂꯥꯛꯀꯅꯦꯕ, 9꯫ ꯑꯗꯨ ꯑꯣꯏꯇꯥꯔꯒꯗꯤ ꯁꯤꯅ 16, 16ꯅꯦ ꯂꯧꯕꯤꯔꯅꯤꯀꯣ, ꯃꯊꯛꯅ ꯄꯤꯛꯄꯅꯤꯅ꯫ 16ꯗꯒꯤ 9 ꯈꯥꯏꯗꯣꯛꯑꯣ, ꯑꯗꯨ ꯑꯣꯏꯇꯥꯔꯒꯗꯤ ꯀꯌꯥ ꯇꯥꯔꯦ? ꯁꯤꯗ 7 ꯂꯩꯔꯦ꯫ Then 1 ꯀꯦꯔꯤ ꯁꯤꯗ ꯑꯃꯨꯛ ꯂꯥꯛꯑꯣ, 16 ꯂꯧꯈꯤꯕꯒꯤ ꯁꯤꯗ 9 ꯂꯩꯔꯦ, 9, 10, 11, 12, 3 ꯂꯩꯔꯦ꯫ ꯑꯗꯨ ꯑꯣꯏꯇꯥꯔꯗꯤ ꯁꯤꯗ 10, 0, ꯁꯤꯗ 10, ꯁꯤ 0, 0 ꯊꯝꯗ ꯌꯥꯔꯦꯗꯅ꯫ ꯁꯤꯃ ꯂꯩꯔꯦ꯫ ꯁꯤꯁꯤꯅ ꯑꯦꯛꯖꯦꯛ ꯆꯍꯤ ꯑꯃ ꯑꯣꯏꯕ ꯌꯥꯗꯕꯅꯤꯅ ꯑꯩꯈꯣꯏꯅ ꯀꯔꯤ ꯄꯨꯁꯜꯂꯦ? ꯁꯥꯕꯜ ꯀꯔꯤ ꯀꯔꯥ ꯍꯣꯠꯄꯒꯤ ꯑꯃ ꯌꯥꯝꯅ ꯁꯥꯡꯅ ꯍꯣꯠꯇꯕꯤꯗ ꯑꯩꯅ ꯉꯔꯥꯡ ꯄꯤꯖꯈꯤꯕ ꯇꯦꯕꯜ, ꯁꯤꯒꯤ ꯇꯦꯕꯜꯁꯤꯗ ꯌꯦꯡꯉꯒ ꯇꯧꯒꯗꯕ꯫ ꯇꯦꯕꯜꯁꯤꯒꯤ ꯃꯇꯨꯡ ꯏꯟꯅ 0 ꯂꯧꯁꯤꯜꯂꯅꯤ, 6 ꯂꯧꯁꯤꯜꯂꯅꯤ, 14, 15 ꯁꯤꯅꯦꯕ꯫ ꯑꯗꯨ ꯑꯣꯏꯇꯥꯔꯗꯤ ꯁꯤ ꯃꯨꯊꯠꯀꯦꯀꯣ, ꯁꯤ ꯃꯨꯊꯠꯂꯁꯤ꯫ ꯁꯤꯒꯤ 15ꯁꯦ, ꯁꯤꯒꯤ 15ꯁꯦ ꯗꯟꯗꯅꯦꯕ꯫ ꯗꯟꯗꯁꯦ ꯌꯥꯎꯗ꯭ꯔꯁꯨ ꯌꯥꯏꯑꯕꯀꯣ꯫ 14 ꯈꯛ ꯊꯝꯃꯁꯤ, ꯁꯤꯗ ꯄ꯭ꯂꯁ ꯇꯧꯕꯤꯔꯣ꯫ ꯑꯗꯨ ꯑꯣꯏ ꯇꯥꯔꯗꯤ 10, 15 ꯑꯦꯟ 14ꯗꯤ 29, 29 ꯇꯥꯔꯦꯀꯣ꯫ Then ꯁꯤꯗ ꯀꯔꯤꯒꯨꯝꯕ ꯁꯤꯅ 30ꯒꯤ ꯃꯊꯛ ꯍꯦꯟꯒꯠꯈ꯭ꯔꯕ ꯀꯣ, 30ꯒꯤ ꯃꯊꯛ ꯍꯦꯟꯒꯠꯈꯤ ꯇꯥꯔꯗꯤ ꯁꯤꯗ 1 ꯀꯦꯔꯤꯗꯨ ꯁꯣ ꯂꯥꯛꯀꯗꯕꯅꯤꯀꯣ꯫ ꯑꯗꯨꯅ 30 ꯍꯦꯟꯒꯠꯇ꯭ꯔꯕꯅꯤꯅ 29 ꯑꯗꯨꯝ ꯊꯝꯃꯦꯀꯣ꯫ ꯁꯤꯗ ꯑꯍꯦꯟꯕ ꯂꯥꯛꯇ꯭ꯔꯦꯕ꯫ ꯑꯗꯨ ꯑꯣꯏ ꯇꯥꯔꯗꯤ 10ꯒ 6ꯀ 16, ꯊꯥꯗ 16 ꯂꯩꯇꯦꯀꯣ꯫ ꯂꯩꯇ꯭ꯔꯕꯅꯤꯅ ꯊꯥ 16 ꯊꯝꯕ ꯌꯥꯗꯕꯅꯤ, ꯊꯥ 12 ꯃꯥꯏꯅꯁ ꯇꯧꯔꯣ꯫ ꯁꯤ 4 ꯂꯩꯔꯦꯀꯣ, ꯁꯤ 4ꯁꯦ ꯁꯤ ꯊꯝꯕꯤꯔꯁꯦ꯫ ꯌꯥꯔꯦꯀꯣ, 4 ꯊꯝꯕꯤꯔꯦ꯫ Then ꯁꯤꯗ 16 ꯑꯅ ꯆꯥꯎꯈꯠꯈꯤꯕꯒꯤ ꯄꯣꯠ ꯑꯃ ꯂꯩꯕꯅꯤꯅ ꯁꯤ ꯄꯨꯁꯟꯕ ꯑꯃ ꯌꯥꯎꯔꯤꯗꯅ, ꯑꯩꯈꯣꯏꯅ ꯄꯨꯁꯟꯕ ꯑꯃ ꯌꯥꯎꯔꯤꯕꯅꯤꯅ ꯁꯤꯗ 1 ꯀꯦꯔꯤ ꯁꯤ ꯂꯥꯛꯑꯣꯕ꯫ ꯁꯤ 0ꯁꯦ 1 ꯑꯅ ꯂꯧꯔꯣꯕ, ꯃꯔꯝꯗꯤ ꯀꯦꯔꯤꯗꯨ ꯂꯥꯛꯏꯅꯤꯀꯣ꯫ ꯑꯗꯨ 38 ꯇꯥꯔꯦꯕ꯫ ꯑꯗꯨ ꯑꯣꯏ ꯇꯥꯔꯗꯤ ꯍꯥꯏꯔꯤꯕ ꯃꯤꯁꯛ ꯑꯁꯦ ꯆꯍꯤ 38ꯒ ꯊꯥ 4ꯒ ꯅꯨꯃꯤꯠ 29, ꯍꯥꯏꯕꯗꯤ ꯃꯥꯒꯤ ꯆꯍꯤ 38ꯒ ꯊꯥ 4 ꯅꯨꯃꯤꯠ 29ꯅꯤ꯫ ꯍꯥꯏꯕꯗꯤ 39 ꯆꯪꯉꯦ ꯍꯥꯏꯗꯨꯅꯦꯕ꯫ ꯀꯔꯤꯒꯤꯗꯃꯛꯇꯅꯣ? ꯊꯥ 4 ꯍꯦꯟꯇꯣꯔꯛꯑꯦ, ꯅꯨꯃꯤꯠ 29 ꯍꯦꯟꯇꯣꯔꯛꯑꯦ ꯁꯤꯅꯦꯕ꯫ ꯌꯥꯔꯦꯀꯣ? ꯁꯤꯁꯤꯃ ꯂꯩꯔꯦꯀꯣ? ꯁꯤꯃ ꯂꯩꯔꯦ꯫ ꯑꯗꯨꯅ ꯆꯍꯤ ꯄꯨꯊꯣꯛꯄꯁꯤꯃ ꯈꯪꯉꯅꯤꯀꯣ꯫ ꯆꯍꯤ ꯄꯨꯊꯣꯛꯄꯁꯤꯃ ꯈꯪꯉꯅꯤ꯫ ꯑꯦꯟ then ꯀꯩ ꯂꯥꯛꯑꯅꯤ? ꯉꯔꯥꯡꯒꯤ ꯖꯨꯛꯇꯣ, ꯖꯨꯛ ꯑꯃ ꯆꯪꯉꯦ ꯍꯥꯏꯕꯗ ꯑꯩ ꯔꯤꯃꯥꯏꯟ ꯁꯨꯝ ꯇꯧꯖꯕꯅꯤꯀꯣ꯫ ꯖꯨꯛꯇ ꯉꯔꯥꯡꯒꯤ ꯀꯩ ꯇꯥꯔꯦ? ꯑꯩ ꯉꯁꯤꯒꯤ ꯇꯦꯕꯜꯁꯤꯒꯤ ꯃꯇꯨꯡ ꯏꯟꯅ ꯃꯍꯥꯛꯀꯤꯁꯦ ꯆꯍꯤ 39 ꯖꯨꯛꯁꯤ ꯀꯩꯗꯧꯔꯅꯤ? 39 ꯆꯪꯉꯛꯑꯕꯅꯤꯅ ꯃꯥꯁꯦ ꯁꯤꯂꯥ ꯖꯨꯛ ꯇꯥꯔꯦ ꯀꯣ꯫ ꯁꯤ ꯑꯍꯨꯝ ꯂꯦꯝꯕꯒꯤꯅꯤꯀꯣ ꯁꯤꯂꯥ ꯖꯨꯛ ꯇꯥꯏꯁꯦ꯫ ꯁꯤꯂꯥ ꯇꯥꯔꯦ꯫ ꯁꯤꯂꯥ ꯇꯥꯏꯁꯤꯅ ꯀꯔꯤ ꯍꯥꯏꯔꯦ? ꯃꯁꯥꯁꯦ ꯃꯅꯤꯡ ꯁꯥꯅꯤꯡ ꯇꯧꯕ, ꯑꯗꯒꯤ ꯅꯥꯔꯗꯤ ꯅꯨꯡꯗ ꯏꯁꯤꯡ ꯆꯥꯏꯕꯒꯨꯝ ꯇꯧꯕ, ꯁꯨꯃꯥꯏꯅ ꯍꯥꯏꯅꯩꯀꯣ꯫ ꯑꯗꯒꯤ ꯑꯩꯈꯣꯏꯒꯤ ꯃꯤꯅꯗꯤ ꯂꯥꯛꯆꯕ ꯉꯝꯗꯕ ꯀꯥꯟꯗ ꯄꯜꯂꯦ꯫ ꯑꯗꯨꯒ ꯀꯣꯟꯅ ꯑꯗꯨꯝ ꯍꯌꯦꯡ ꯑꯇꯣꯞ ꯑꯇꯣꯞꯄꯁꯦ, ꯑꯩꯈꯣꯏꯒꯤ ꯚꯤꯗꯤꯑꯣ ꯑꯃ ꯁꯦꯝꯃꯛꯄꯗ ꯌꯥꯝꯅ ꯑꯦꯛꯁꯄ꯭ꯂꯦꯟ ꯇꯧꯕꯒꯤ ꯈꯨꯗꯣꯡꯆꯥꯕ ꯂꯧꯖꯒꯦ꯫ ꯉꯁꯤꯒꯤ ꯑꯣꯏꯅꯗꯤ ꯁꯨꯝ ꯗꯁꯥ ꯄꯨꯊꯣꯛꯄꯒꯤꯗꯨ ꯅꯩꯅꯁꯦꯕꯀꯣ꯫ Then ꯃꯊꯪꯗ ꯀꯩ ꯂꯥꯛꯑꯅꯤ? ꯊꯋꯥꯟꯃꯤꯆꯥꯛ꯫ ꯊꯋꯥꯟꯃꯤꯆꯥꯛꯁꯦ ꯀꯩ ꯂꯥꯛꯑꯅꯤ? ꯃꯥꯒꯤ ꯊꯋꯥꯟꯃꯤꯆꯥꯛꯁꯦ ꯉꯁꯥꯏ ꯑꯩꯈꯣꯏꯅ ꯀꯨꯊꯤꯗ ꯑꯩ ꯍꯥꯟꯅꯒꯤ ꯚꯤꯗꯤꯑꯣꯗꯁꯨ ꯑꯗꯨꯝ ꯇꯥꯛꯆꯈ꯭ꯔꯦꯀꯣ꯫ ꯖꯅꯝ ꯊꯥꯕ ꯁꯤꯒꯤꯁꯤꯗ ꯃꯁꯤꯡꯗ ꯏꯔꯝꯒꯅꯤ꯫ ꯃꯁꯤꯡꯒꯤ ꯏꯔꯤꯕ ꯅꯛꯁꯇ꯭ꯔꯅꯤꯀꯣ, ꯅꯛꯁꯇ꯭ꯔ ꯃꯁꯤꯡ ꯂꯩꯔꯦ꯫ Then ꯕꯦꯡꯒꯣꯂꯤꯅ ꯏꯔꯤꯕꯁꯦ ꯚꯤꯗꯤꯑꯣꯗꯁꯨ ꯑꯗꯨꯝ ꯊꯣꯛꯍꯜꯂꯒꯦꯀꯣ, ꯄꯤꯛꯆꯔꯗꯁꯨ ꯊꯣꯛꯍꯜꯂꯛꯀꯦ꯫ ꯕꯦꯡꯒꯣꯂꯤꯅ ꯏꯕꯁꯤꯁꯨ ꯅꯛꯁꯇ꯭ꯔꯅꯤ꯫ Then ꯑꯗꯨꯗ ꯅꯠꯇ꯭ꯔꯒꯁꯨ ꯅꯕꯇ꯭ꯔ ꯆꯀ꯭ꯔꯗ ꯊꯥꯔꯤꯕꯁꯨ ꯅꯛꯁꯇ꯭ꯔꯅꯤ꯫ ꯑꯗꯨ ꯑꯣꯏꯇꯥꯔꯒꯗꯤ ꯃꯁꯤꯒꯤꯁꯤꯅ ꯈꯪꯅꯅꯕꯒꯤꯗꯃꯛꯇ ꯀꯩ ꯂꯥꯛꯑꯅꯤ ꯍꯥꯏꯕ ꯃꯇꯝꯗ ꯃꯥꯒꯤ ꯅꯛꯁꯇ꯭ꯔꯁꯦ ꯀꯗꯥꯏꯗ ꯂꯩꯕꯒꯦ ꯍꯥꯏꯕꯗꯨꯅꯦꯕꯀꯣ꯫ ꯃꯥꯒꯤ ꯅꯛꯁꯇ꯭ꯔ 7ꯅꯤꯗꯅ, 7ꯁꯦ ꯀꯗꯥꯏꯗ ꯂꯩ? ꯃꯁꯤꯒꯤ ꯔꯥꯖ ꯃꯟꯇ꯭ꯔꯤ ꯄꯥꯕ ꯂꯥꯏꯔꯤꯛꯁꯦ, ꯃꯁꯤ ꯃꯥꯔꯀꯦꯠꯇꯁꯨ ꯑꯗꯨꯝ ꯐꯪꯕꯅꯦ ꯍꯥꯏꯇꯥꯔꯦꯀꯣ꯫ ꯑꯗꯨꯅ ꯃꯁꯤꯁꯦ ꯑꯗꯨꯝ ꯀꯥꯟꯅꯕꯅꯤ, ꯆꯍꯤ ꯈꯨꯗꯤꯡꯒꯤ ꯑꯗꯨꯝ ꯐꯣꯡꯕꯅꯦ ꯍꯥꯏꯇꯥꯔꯦ꯫ ꯃꯁꯤꯗ ꯌꯦꯡꯉꯒ ꯌꯥꯝ ꯂꯥꯏꯅ ꯈꯪꯕ ꯉꯝꯃꯤ꯫ ꯑꯗ ꯍꯥꯟꯅꯗꯤ ꯍꯣꯠꯇꯣꯛꯀ ꯍꯣꯠꯆꯤꯟꯒ ꯌꯥꯝꯅ ꯑꯩꯈꯣꯏ ꯇꯝꯃꯛꯄ ꯃꯇꯝꯗ ꯇꯧꯕꯗꯣ ꯍꯟꯗꯛ ꯑꯝꯇ ꯋꯥꯅꯗ꯭ꯔꯕꯅꯤꯀꯣ꯫ ꯇꯦꯕꯜ ꯐꯣꯔꯃꯦꯠ ꯃꯌꯥꯝ ꯂꯩꯔꯦ꯫ ꯑꯩꯈꯣꯏꯅ ꯇꯝꯃꯛꯄ ꯃꯇꯝꯗꯨꯗꯗꯤ ꯑꯗꯨꯛꯀꯤ ꯃꯇꯤꯛ ꯋꯥꯕ, ꯍꯣꯠꯅꯕ ꯍꯣꯠꯅꯕꯗ ꯑꯩꯈꯣꯏꯒꯤ ꯕꯣꯏꯁꯦ ꯂꯩꯕ ꯉꯝꯃꯛꯇꯕ ꯐꯤꯕꯝ ꯑꯃ ꯂꯩꯌꯦꯕ꯫ ꯍꯦꯛꯇ ꯅꯣꯡꯃꯁꯤꯗ ꯐꯅꯌꯥꯝ ꯌꯥꯝ ꯍꯣꯠꯂꯦꯕꯀꯣ꯫ ꯑꯗꯨꯃꯥꯏꯅ ꯇꯧꯋꯦ꯫ ꯑꯗꯨꯅ ꯁꯤꯒꯤ ꯑꯩꯈꯣꯏꯒꯤ ꯔꯥꯖꯃꯟꯇ꯭ꯔꯤ ꯄꯥꯕꯁꯤꯗ ꯌꯥꯎꯔꯤꯁꯤ ꯇꯦꯕꯜꯁꯤꯗꯅ ꯇꯥꯛꯑꯦ ꯀꯔꯤ ꯇꯥꯔꯦ? ꯑꯩꯈꯣꯏ ꯅꯛꯁꯇ꯭ꯔ ꯇꯔꯦꯠꯁꯦ ꯄꯨꯅꯕꯥꯁꯨ ꯍꯥꯏꯅ ꯈꯪꯅꯩꯀꯣ꯫ ꯄꯨꯅꯕꯥꯁꯨꯁꯦ ꯀꯩꯗꯧꯔꯦ? ꯀꯗꯥꯏꯗ ꯂꯩꯔꯦ? ꯏꯔꯣꯟꯅꯨꯡꯗ ꯂꯩꯔꯦ꯫ ꯏꯔꯣꯟꯅꯨꯡꯗ ꯂꯩꯕ ꯑꯣꯏꯌꯦꯕꯀꯣ꯫ ꯀꯅꯥꯒꯨꯝꯕ ꯈꯔꯅ ꯁꯃꯨꯗ꯭ꯔꯗ ꯂꯩꯕ ꯍꯥꯏꯔꯒꯁꯨ ꯌꯥꯏꯀꯣ꯫ ꯁꯃꯨꯗ꯭ꯔꯗ ꯂꯩꯕ ꯍꯥꯏꯌꯦꯅ ꯂꯧꯕꯅꯦ꯫ ꯑꯗꯨ ꯑꯣꯏꯇꯥꯔꯗꯤ ꯀꯩꯗꯧꯔꯦ? ꯍꯥꯏꯔꯤꯕ ꯅꯛꯁꯇ꯭ꯔ ꯇꯔꯦꯠꯁꯤꯅ ꯏꯔꯣꯟꯅꯨꯡꯗ ꯂꯩꯕꯁꯦ ꯗꯁꯥ ꯄꯥꯡꯗꯕ ꯑꯣꯏ ꯍꯥꯏꯗꯨꯅꯤꯀꯣ꯫ ꯁꯤꯒꯤ ꯇꯣꯉꯥꯟꯕ ꯑꯗꯨꯝ ꯂꯩꯈ꯭ꯔꯦ, ꯅꯣꯡꯃ ꯑꯗꯨꯝ ꯃꯇꯥꯡ ꯆꯥꯕꯗ ꯑꯗꯨꯝ ꯑꯦꯛꯁꯄ꯭ꯂꯦꯟ ꯇꯧꯅꯕ ꯇꯥꯛꯆꯒꯦꯀꯣ꯫ ꯍꯟꯗꯛꯀꯤ ꯑꯣꯏꯅꯗꯤ ꯑꯩꯈꯣꯏ ꯗꯁꯥꯒꯤ ꯁꯨꯝ ꯌꯦꯡꯁꯦꯕ꯫ Then ꯃꯊꯪꯗ ꯀꯔꯤ ꯂꯥꯛꯑꯅꯤ? ꯃꯥꯒꯤ ꯐꯝ ꯂꯥꯛꯑꯣ꯫ ꯃꯥꯒꯤ ꯐꯝꯐꯝꯁꯤ ꯇꯦꯕꯜꯁꯤꯒꯤ ꯃꯇꯨꯡ ꯏꯟꯅ ꯃꯥꯁꯦ ꯅꯨꯄꯥ ꯅꯨꯄꯤ ꯂꯩꯀꯣ, ꯁꯤꯒꯤ ꯇꯦꯕꯜꯁꯤꯗ ꯃꯇꯨꯡ ꯏꯟꯅ꯫ ꯑꯗꯩ ꯃꯥꯒꯤ ꯆꯍꯤ 39 ꯆꯪꯉꯛꯏꯅꯤ, ꯅꯠꯇ꯭ꯔꯥ? ꯆꯍꯤ 39, ꯊꯥ 4ꯒ ꯅꯨꯃꯤꯠ 29, ꯆꯍꯤ 39 ꯆꯪꯉꯛꯏꯅꯦꯕ꯫ ꯑꯗꯨ ꯑꯣꯏꯇꯥꯔꯒꯗꯤ ꯃꯥꯁꯦ ꯁꯤꯗ, ꯁꯤꯒꯤ ꯇꯦꯕꯜꯁꯤꯗ ꯌꯥꯎꯔꯤꯁꯦ, ꯃꯥ ꯎꯆꯤꯗ ꯐꯝꯃꯦꯕꯀꯣ꯫ ꯎꯆꯤꯗ ꯐꯝꯃꯦ꯫ Then ꯀꯥꯜ ꯃꯤꯇꯨꯁꯤꯅ ꯀꯩꯗꯧꯔꯦ? ꯀꯥꯜ ꯃꯤꯇꯨꯁꯤꯅ ꯑꯋꯥꯡ ꯑꯣꯏꯔꯦ ꯀꯣ, ꯑꯋꯥꯡ ꯑꯣꯏꯔꯦ꯫ Then ꯃꯤꯇ꯭ꯔꯨꯁꯤꯅ ꯀꯩꯗꯧꯔꯦ? ꯃꯤꯇ꯭ꯔꯨꯁꯤꯅ ꯀꯔꯤ ꯇꯧꯔꯦ ꯍꯥꯏꯕ ꯃꯇꯝꯗ ꯃꯈꯥ ꯂꯩꯔꯦ ꯀꯣ, ꯃꯈꯥ ꯂꯩꯔꯦ꯫ Then ꯆꯤꯡꯈꯩ ꯌꯦꯛꯅꯕꯁꯤꯅ ꯀꯩꯗꯧꯔꯦ? ꯃꯩꯔꯝ ꯂꯩꯔꯦ꯫ ꯁꯨꯃꯥꯏꯅ ꯇꯧꯗꯅ ꯍꯥꯏ ꯃꯥꯏ ꯐꯝꯐꯝꯁꯤꯃ ꯌꯦꯡꯗꯕ ꯌꯥꯗ꯭ꯔꯦꯕ ꯀꯣ꯫ ꯐꯝꯐꯝꯁꯤꯃ ꯌꯦꯡꯊꯣꯛꯑꯅꯤ ꯁꯨꯃꯥꯏꯅ꯫ ꯁꯤꯒꯤꯁꯨ ꯐꯝꯐꯝꯁꯤꯒꯤ ꯃꯇꯥꯡꯁꯤꯗꯁꯨ ꯑꯗꯨꯝ ꯃꯇꯥꯡ ꯑꯇꯣꯞꯄ ꯚꯤꯗꯤꯑꯣꯗ ꯑꯗꯨꯝ ꯁꯦꯝꯖꯔꯛꯀꯦꯀꯣ, ꯌꯥꯝ ꯈꯔ ꯑꯦꯛꯁꯄ꯭ꯂꯦꯟ ꯇꯧꯔꯒ ꯍꯥꯏꯇꯥꯔꯦ꯫ ꯑꯗꯨꯒ ꯑꯗꯨ ꯃꯊꯪꯗꯅ ꯑꯃꯨꯛ ꯗꯁꯥꯒꯤ ꯂꯥꯛꯑꯅꯦꯕ꯫ ꯍꯥꯏꯔꯤꯕ ꯃꯤꯁꯛ ꯑꯁꯤꯒꯤ ꯗꯁꯥ, ꯍꯥꯏꯔꯤꯕ ꯃꯥꯒꯤ ꯀꯨꯊꯤ ꯑꯁꯤꯗ ꯌꯥꯎꯔꯤꯕ, ꯑꯩꯅ ꯉꯔꯥꯡꯁꯨ ꯑꯗꯨꯝ ꯄꯟꯖꯈꯤꯕ ꯈꯔ ꯂꯩꯔꯦ꯫ ꯃꯁꯤꯗ ꯌꯥꯎꯔꯤꯕ ꯗꯁꯥꯁꯦ 108 ꯍꯥꯏꯕ ꯑꯃꯒ, 120 ꯍꯥꯏꯕ ꯑꯃꯒ, ꯖꯣꯒꯅꯤ ꯍꯥꯏꯕ ꯑꯃꯒ ꯀꯣ, ꯍꯥꯏꯔꯤꯕ ꯈꯣꯠ ꯃꯈꯜꯁꯦ ꯑꯍꯨꯝꯁꯦ ꯅꯩꯅꯔꯅꯦꯕꯀꯣ꯫ ꯅꯩꯅꯕꯁꯤꯗ 108 ꯍꯥꯏꯁꯤꯅ ꯑꯁꯇꯣꯇꯔꯤ ꯀꯧꯋꯦꯕ꯫ ꯑꯁꯇꯣꯇꯔꯤ ꯀꯣ, ꯑꯁꯇꯣꯇꯔꯤ ꯗꯁꯥ ꯍꯥꯏꯇꯥꯔꯦ꯫ ꯁꯤꯅ 120ꯁꯤꯅ ꯕꯤꯝꯁꯣꯇꯔꯤ ꯀꯧꯏꯀꯣ꯫ ꯕꯤꯝꯁꯣꯇꯔꯤ ꯗꯁꯥ꯫ ꯌꯣꯒꯅꯤꯁꯤꯕꯨꯗꯤ ꯍꯧꯖꯤꯛ ꯌꯦꯡꯅꯗ꯭ꯔꯦ, ꯀꯥ ꯍꯦꯟꯅ ꯌꯦꯡꯅꯗꯦ ꯍꯥꯏꯇꯥꯔꯦ꯫ ꯑꯗꯨꯝ ꯀꯔꯤꯒꯨꯝꯕ ꯀꯥꯟꯗꯁꯨ ꯑꯗꯨꯝ ꯌꯦꯡꯕꯁꯨ ꯑꯗꯨꯝ ꯌꯥꯎꯏꯀꯣ꯫ ꯑꯗꯣ ꯍꯧꯖꯤꯛ ꯍꯧꯖꯤꯛꯀꯤ ꯌꯥꯝꯅ ꯑꯞ ꯇꯨ ꯗꯦꯠ ꯑꯣꯏꯕ ꯍꯥꯏꯇꯥꯔꯗꯤ ꯕꯤꯝꯁꯣꯇꯔꯤꯁꯤꯅꯦꯕ꯫ ꯕꯤꯝꯁꯣꯇꯔꯤꯁꯦ꯫ ꯑꯗꯨꯒ ꯍꯥꯟꯅ ꯃꯃꯥꯡ ꯃꯃꯥꯡꯒꯤ ꯑꯔꯤꯕ ꯃꯈꯜꯒꯤ ꯑꯣꯏꯕ ꯃꯤꯑꯣꯏꯁꯤꯡ ꯍꯥꯏꯇꯥꯔꯒꯗꯤ 108ꯁꯦ ꯑꯌꯥꯝꯕꯅ ꯇꯧꯔꯝꯃꯦ, 120 ꯍꯣꯠꯄꯤꯔꯝꯗꯦꯕꯀꯣ꯫ ꯁꯨꯃꯥꯏꯅ ꯂꯩꯔꯦ꯫ ꯑꯗꯨ ꯑꯣꯏꯇꯥꯔꯒꯗꯤ ꯍꯧꯖꯤꯛ ꯑꯞ ꯇꯨ ꯗꯦꯠ ꯑꯣꯏꯕꯁꯤ ꯅꯩꯅꯔꯁꯦꯕ꯫ 120ꯒꯤ ꯑꯣꯏꯕ ꯕꯤꯝꯁꯣꯇꯔꯤ ꯗꯁꯥꯁꯤꯗ ꯍꯥꯏꯔꯤꯕ ꯃꯤꯁꯛ ꯑꯁꯤꯅ ꯄꯣꯛꯄ ꯃꯇꯝꯗ, ꯍꯥꯏꯔꯤꯕ ꯏꯌꯥꯝꯕ ꯑꯁꯤꯅ ꯄꯣꯛꯄ ꯃꯇꯝꯗ ꯃꯥꯅ ꯀꯔꯝꯕ ꯒ꯭ꯔꯍꯅ ꯆꯥꯏ ꯍꯥꯏꯕ ꯃꯇꯝꯗ ꯖꯨꯄꯤꯇꯔ ꯍꯥꯏꯔꯤꯕ ꯄ꯭ꯂꯥꯅꯦꯠꯁꯤꯅ ꯆꯥꯏꯌꯦꯕ꯫ ꯖꯨꯄꯤꯇꯔꯒꯤ ꯄ꯭ꯂꯥꯅꯦꯠꯁꯤꯅ ꯆꯥꯕꯁꯦ, ꯃꯁꯤꯗ ꯂꯦꯝꯍꯧꯕ ꯃꯥꯒꯤ ꯆꯍꯤ, ꯊꯥ, ꯅꯨꯃꯤꯠ, ꯗꯟꯗ ꯄꯟꯗ ꯍꯥꯏꯔꯤꯕ ꯃꯌꯥꯝꯁꯤ ꯀꯌꯥ ꯀꯌꯥ ꯂꯦꯝꯍꯧꯒꯦ ꯃꯇꯝꯗ, ꯆꯍꯤ 5, ꯊꯥ 10, ꯅꯨꯃꯤꯠ 15ꯅꯤ, ꯑꯗꯒꯤ ꯗꯟꯗ 12, ꯁꯨꯃꯥꯏꯅ ꯂꯦꯝꯍꯧꯋꯦꯕ꯫ ꯁꯤ ꯖꯨꯄꯤꯇꯔꯅ ꯆꯥꯕ ꯃꯇꯝꯗꯨꯅꯤꯀꯣ, ꯂꯦꯝꯍꯧꯕꯗꯨ꯫ ꯖꯨꯄꯤꯇꯔ ꯍꯥꯏꯕ ꯄ꯭ꯂꯥꯅꯦꯠꯁꯤꯅ ꯆꯥꯕ ꯂꯦꯝꯍꯧꯕꯗꯨꯅꯤ꯫ ꯑꯗꯨ ꯑꯣꯏꯇꯥꯔꯒꯗꯤ ꯃꯁꯤꯒꯤ ꯗꯁꯥꯁꯦ ꯄꯨꯊꯣꯛꯄꯒꯤ ꯐꯤꯕꯝ ꯂꯥꯛꯑꯕꯅꯤꯅ, ꯑꯩꯈꯣꯏꯒꯤ ꯃꯁꯤꯒꯤ ꯑꯩ ꯉꯔꯥꯡꯁꯨ ꯑꯗꯨꯝ ꯄꯟꯖꯈꯤꯕ ꯈꯔ ꯂꯩꯔꯦ꯫ ꯄꯥꯟꯖꯤꯁꯤꯡꯒꯤ ꯑꯣꯏꯕ ꯇꯦꯕꯜꯁꯤꯡ ꯑꯅ ꯑꯩꯈꯣꯏꯒꯤ ꯑꯣꯖꯥ ꯃꯅꯤꯅ ꯄꯨꯊꯣꯛꯄꯤꯔꯝꯕ ꯍꯥꯏꯇꯥꯔꯦꯀꯣ, ꯐꯣꯡꯕꯤꯔꯝꯕ ꯂꯥꯏꯔꯤꯛ, ꯃꯁꯤ ꯌꯥꯝꯅ ꯀꯥꯟꯅꯕ ꯇꯦꯕꯜꯁꯤꯡ ꯍꯥꯏꯇꯥꯔꯦ꯫ ꯑꯗꯨꯅ ꯑꯩꯈꯣꯏꯒꯤ ꯑꯣꯖꯥ, ꯅꯨꯡꯁꯤꯔꯕ ꯑꯣꯖꯥ ꯑꯁꯤꯅ ꯄꯨꯊꯣꯛꯄꯤꯔꯝꯕꯗꯒꯤ ꯑꯩꯈꯣꯏꯅ ꯋꯥꯗꯕ ꯑꯗꯨ ꯑꯣꯏꯔꯦ꯫ ꯍꯥꯏꯕꯗꯤ ꯀꯩꯅꯣ? ꯍꯥꯏꯔꯤꯕ ꯀꯥꯜꯀꯨꯂꯦꯁꯟ ꯃꯌꯥꯝꯁꯦ, ꯃꯁꯤ ꯑꯩꯈꯣꯏꯅ ꯇꯝꯃꯛꯄ ꯃꯇꯝꯗꯨꯗ ꯁꯥꯡ ꯁꯥꯡꯅ, ꯁꯥꯡ ꯁꯥꯡꯅ ꯍꯣꯠꯄꯗꯣ ꯍꯣꯠꯅꯗ꯭ꯔꯦꯕ꯫ ꯇꯦꯕꯜꯁꯤꯗ ꯑꯗꯨꯝ ꯄꯣꯞ ꯄꯣꯞ ꯇꯥꯅ ꯏꯕꯤꯔꯝꯕ ꯍꯥꯏꯇꯥꯔꯦꯀꯣ꯫ ꯑꯁꯤꯅꯤ꯫ ꯌꯥꯝ ꯃꯁꯤꯒꯤꯗꯃꯛꯇ thanks ꯇꯧꯏ꯫ ꯑꯗꯨꯅ ꯃꯌꯥꯝꯁꯨ ꯄꯥꯝꯕꯤꯕ ꯂꯩ ꯇꯥꯔꯗꯤ ꯃꯥꯔꯀꯦꯠꯇ ꯀꯩꯗ ꯐꯪꯕ꯭ꯔꯗꯤ ꯌꯦꯡꯕꯤꯌꯣꯕꯀꯣ꯫ ꯀꯨꯏꯗꯤ ꯀꯨꯏꯔꯦ ꯃꯁꯤꯁꯦ꯫ ꯑꯗꯣ ꯑꯩꯈꯣꯏꯅ ꯇꯝꯃꯛꯄ ꯃꯇꯝꯗꯨꯗ ꯑꯣꯖꯥꯅ ꯄꯤꯕꯤꯔꯝꯕ ꯈꯨꯗꯣꯜꯅꯤ ꯍꯥꯏꯇꯥꯔꯦꯀꯣ꯫ ꯑꯗꯨꯅꯤ꯫ ꯑꯗꯨꯅ ꯑꯩꯅ ꯑꯣꯖꯥꯕꯨ ꯑꯗꯨꯝ ꯍꯧꯖꯤꯛꯁꯨ ꯅꯤꯡꯁꯤꯡꯉꯤ ꯍꯥꯏꯇꯥꯔꯦꯀꯣ, ꯀꯥꯎꯕ ꯉꯝꯗꯦ꯫ ꯑꯣꯖꯥꯅ ꯑꯩꯈꯣꯏꯒꯤ ꯈꯨꯠ ꯄꯥꯏꯔ ꯇꯝꯕꯤꯔꯛꯈꯤꯕ ꯑꯣꯏꯕ ꯍꯥꯏꯇꯥꯔꯦ ꯃꯇꯝꯗꯨꯗ꯫ ꯑꯦꯅꯤꯋꯦ, ꯍꯥꯏꯔꯤꯕ 120ꯁꯤꯗ ꯍꯥꯏꯔꯤꯕ ꯃꯤꯁꯛ ꯑꯁꯤꯒꯤ ꯄꯣꯛꯄ ꯅꯨꯃꯤꯠ ꯑꯁꯤꯗ ꯁꯤꯉꯩ ꯂꯦꯝꯍꯧꯔꯦ ꯍꯥꯏꯔꯦ꯫ ꯑꯗꯨ ꯑꯣꯏꯇꯥꯔꯒꯗꯤ ꯃꯁꯤꯗ ꯌꯥꯎꯔꯤꯁꯦ ꯕ꯭ꯔꯤꯍꯁꯄꯇꯤ ꯅꯠꯇ꯭ꯔ ꯒꯨꯔꯨ ꯍꯥꯏꯅ ꯈꯪꯅꯕ ꯁꯤꯒꯤ ꯄ꯭ꯂꯥꯅꯦꯠ ꯖꯨꯄꯤꯇꯔ ꯍꯥꯏꯔꯤꯕ ꯄ꯭ꯂꯥꯅꯦꯠꯁꯤꯅ ꯆꯍꯤ 16 ꯆꯥꯕꯅꯦꯕ, 16 ꯌꯔꯁꯅꯦꯕ ꯆꯥꯗꯣꯏꯁꯦ ꯀꯣ꯫ 16 ꯌꯔꯁꯇ ꯂꯦꯝꯍꯧꯔꯤꯁꯦ ꯆꯍꯤ 5, ꯊꯥ 10, ꯅꯨꯃꯤꯠ 15ꯅꯤ, ꯗꯟꯗ 12 ꯂꯦꯝꯍꯧꯔꯤꯅꯦꯕ꯫ ꯑꯗꯨ ꯑꯣꯏꯇꯥꯔꯗꯤ ꯁꯤꯒ ꯂꯦꯝꯍꯧꯔꯕꯅꯤꯅ ꯃꯊꯪ ꯃꯊꯪ ꯁꯨꯝ ꯑꯩꯈꯣꯏꯅ ꯄ꯭ꯂꯁ ꯇꯧꯔꯛꯇꯣꯏꯁꯦ ꯀꯩꯗꯧ, ꯃꯥꯒꯤ ꯆꯍꯤ ꯁꯤꯉꯩꯁꯦ, ꯃꯥꯒꯤ ꯆꯍꯤꯁꯦ ꯃꯁꯤ ꯇꯥꯗ꯭ꯔꯤꯐꯥꯎ ꯇꯤꯟꯁꯤꯟꯒꯗꯕꯅꯦꯕ꯫ ꯍꯥꯏꯗꯤ ꯃꯊꯪ ꯃꯊꯪ ꯖꯨꯄꯤꯇꯔ ꯂꯣꯏꯔꯒ ꯀꯩ ꯆꯥꯔꯛꯀꯅꯤ? ꯁꯦꯇꯔꯟ ꯆꯥꯔꯛꯑꯅꯤ꯫ ꯁꯦꯇꯔꯟꯒꯤ ꯆꯍꯤ ꯀꯌꯥꯅꯣ? ꯆꯍꯤ 19 ꯆꯥꯒꯅꯤ꯫ ꯆꯍꯤ 19 ꯄ꯭ꯂꯁ ꯇꯧꯔꯁꯦ꯫ ꯑꯩꯈꯣꯏ ꯄ꯭ꯂꯁ ꯇꯧꯔꯛꯄ ꯃꯇꯝꯗ ꯁꯣꯝꯗꯒꯤ ꯂꯥꯛꯀꯅꯤꯀꯣ, ꯅꯣꯔꯃꯦꯜ ꯑꯣꯏꯅꯀꯣ꯫ ꯁꯦ 0, 12, 15, 10, then 19ꯒ 5ꯒ ꯇꯤꯟꯁꯟꯕꯤꯔ ꯀꯌꯥ ꯇꯥꯔꯦ? 19꯫ ꯁꯤ 24 ꯇꯥꯔꯦꯀꯣ꯫ 19 ꯑꯦꯟ 5 ꯄ꯭ꯂꯁꯇꯤ 24 ꯇꯥꯔꯦꯀꯣ꯫ ꯁꯤꯁꯤꯅ ꯁꯦꯇꯔꯟ ꯍꯥꯏꯕ, ꯍꯥꯏꯕꯗꯤ ꯁꯅꯤ ꯍꯥꯏꯅ ꯈꯪꯅꯔꯤꯕ ꯒ꯭ꯔꯍ, ꯑꯩꯈꯣꯏ ꯃꯌꯥꯝꯅ ꯐꯠꯇꯦ ꯐꯠꯇꯦ ꯍꯥꯏꯅꯩꯗꯣ, ꯃꯗꯨꯅꯦꯕ꯫ ꯆꯍꯤ 19ꯅꯤ ꯃꯥꯅ ꯄꯨꯗꯣꯏꯁꯦ, 19 ꯌꯔꯁꯅꯦꯕ ꯃꯥꯅ ꯄꯨꯗꯣꯏꯁꯦꯀꯣ꯫ ꯑꯗꯨꯒꯤ ꯃꯇꯨꯡꯗ ꯁꯦꯇꯔꯟ ꯂꯣꯏꯔ ꯃꯇꯨꯡꯗ ꯀꯩ ꯂꯥꯛꯑꯅꯤ? ꯕꯨꯙ ꯂꯥꯛꯑꯅꯤ, ꯃꯔꯀꯔꯤ ꯂꯥꯛꯑꯅꯦꯕ꯫ ꯃꯔꯀꯔꯤꯁꯦ 17ꯅꯦꯕ, ꯆꯍꯤ 17 ꯆꯥꯗꯣꯏꯅꯦꯕ꯫ ꯆꯍꯤ 17ꯁꯦ ꯑꯃꯨꯛ ꯄ꯭ꯂꯁ ꯇꯧꯔ ꯌꯦꯡꯁꯤꯀꯣ꯫ ꯆꯞ ꯃꯥꯟꯅꯕ ꯌꯥꯗꯦ, ꯈꯤꯇꯪ ꯈꯔ ꯈꯔ ꯍꯦꯟꯕꯗꯣ, ꯌꯥꯝ ꯃꯌꯥꯝ ꯍꯦꯟꯈꯤꯕ ꯌꯥꯗꯦ ꯍꯥꯏꯕꯅꯤꯀꯣ꯫ ꯑꯗꯨ ꯇꯥꯔꯗꯤ ꯀꯌꯥꯝ ꯍꯦꯟꯅꯒꯦ ꯌꯦꯡꯁꯤꯀꯣ꯫ 20, 30, 37, 38, 39, 40, 40, 41 ꯑꯥ ꯌꯧꯈ꯭ꯔꯦ꯫ ꯑꯗꯨ ꯑꯣꯏꯇꯥꯔꯗꯤ ꯌꯥꯗ꯭ꯔꯕꯅꯤ, ꯁꯤꯗ ꯃꯆꯥꯗꯣ ꯑꯣꯏ ꯊꯨꯒꯥꯏꯔꯛꯑꯅꯦꯕ꯫ 17, ꯕꯨꯙꯒꯤ 17 ꯍꯥꯏꯕ ꯇꯣꯇꯦꯜꯁꯦ, ꯃꯁꯤꯁꯦ ꯄꯨꯂꯞ ꯌꯥꯗꯕꯅꯤꯅ ꯑꯩꯈꯣꯏꯅ ꯀꯩꯗꯧꯕ, ꯃꯥꯒꯤ ꯈꯤꯇꯪ ꯀꯥꯈꯠꯂꯒ, ꯍꯥꯏꯕꯗꯤ 17ꯁꯦ ꯀꯩ ꯂꯩ? ꯕꯨꯙꯒ ꯁꯨꯀ꯭ꯔꯒ ꯆꯥꯏꯅꯦꯕ꯫ ꯍꯥꯏꯕꯗꯤ ꯌꯨꯝꯁꯀꯩꯁꯗ ꯊꯥꯡꯖꯅ ꯆꯥꯕꯁꯤꯗꯒꯤ ꯈꯤꯇꯪ ꯍꯥꯏꯒꯠꯂꯒ ꯌꯨꯝꯁꯀꯩꯁꯗ ꯁꯒꯣꯜꯁꯦꯟꯅ ꯆꯥꯕꯁꯦ ꯑꯃꯨꯛ ꯌꯦꯡꯉꯁꯦ, ꯈꯤꯇꯪ ꯄꯤꯛꯊꯍꯜꯂꯒ꯫ 14, 3, 21 ꯁꯤ ꯌꯦꯡꯉꯁꯦꯕ꯫ ꯑꯗꯨ ꯑꯣꯏ ꯇꯥꯔꯗꯤ ꯁꯤꯗ ꯌꯦꯡꯁꯤ, 12, 15ꯒ 21ꯒ ꯀꯌꯥ ꯇꯥꯔꯦ? 20, 30, 35, 36 ꯇꯥꯏꯗꯅ꯫ 36ꯁꯦ ꯊꯝꯕ ꯌꯥꯗꯦꯕ꯫ ꯊꯥ 16, 30, ꯊꯥ ꯑꯃꯗ ꯅꯨꯃꯤꯠ 36 ꯂꯩꯇꯦꯀꯣ꯫ ꯑꯗꯨ ꯑꯣꯏ ꯇꯥꯔꯗꯤ ꯀꯩꯗꯧꯔꯅꯤ? 36ꯇꯒꯤ 30 ꯈꯥꯏꯗꯣꯛꯑꯣ, 6 ꯇꯥꯏꯗꯅ, 6ꯁꯦ ꯁꯤ ꯊꯝꯕꯤꯔꯅꯦꯕ꯫ ꯌꯥꯔꯦꯀꯣ? ꯑꯗꯨ ꯑꯣꯏ ꯇꯥꯔꯗꯤ ꯆꯥꯎꯈꯠꯈꯤꯕꯒꯤ ꯀꯩ ꯂꯥꯛꯑꯅꯤ? ꯁꯣꯝꯗ ꯑꯃꯨꯛ 1 ꯀꯦꯔꯤꯗ ꯂꯥꯛꯑꯣ꯫ 10, 11, 12, 13, 14 ꯇꯥꯔꯦ꯫ 14ꯁꯦ ꯊꯥ 12, ꯊꯥ 14, ꯊꯥ 14 ꯂꯩꯇꯕꯅꯤꯅ ꯁꯤꯁꯨ ꯀꯩꯗꯧꯔꯅꯤ? ꯊꯥ 12 ꯈꯥꯏꯗꯣꯛꯑꯣ, 2 ꯂꯩꯔꯦ꯫ ꯁꯤ 2 ꯊꯝꯕꯤꯔꯅꯤ꯫ ꯌꯥꯔꯦꯀꯣ? Then ꯈꯤꯇꯪ ꯆꯥꯎꯈꯠꯂꯛꯄꯗꯣ, 4, 4, 8 ꯇꯥꯔꯦ, ꯍꯥꯟꯅꯩꯗꯨꯒ 9 ꯂꯩꯔꯅꯦꯕ꯫ ꯌꯥꯔꯦ, 2, 1, 3, 39 ꯂꯩꯔꯅꯦꯕ꯫ ꯑꯗꯨ ꯑꯣꯏꯇꯥꯔꯒꯗꯤ ꯀꯃꯥꯏꯅ ꯇꯧꯔꯅꯤ? ꯉꯁꯥꯏ ꯃꯥꯒꯤ ꯆꯍꯤ 38ꯒ ꯊꯥ 4ꯒ ꯅꯨꯃꯤꯠ 29ꯁꯦ, ꯁꯤꯗ 39ꯒ ꯊꯥ 2ꯒ ꯅꯨꯃꯤꯠ 6ꯅꯤ, then 12, ꯃꯁꯤꯅ ꯍꯦꯜꯂꯗ꯭ꯔꯥ? ꯇꯥꯊꯕ ꯌꯥꯗꯦ, ꯃꯥꯟꯅꯕ ꯌꯥꯏ ꯍꯥꯏꯕ, ꯃꯥꯟꯅꯕꯁꯨ ꯌꯥꯗꯦ, ꯇꯥꯊꯕꯁꯨ ꯌꯥꯗꯦ, ꯍꯦꯟꯀꯠꯄ ꯌꯥꯏ, ꯀꯩꯁꯨ ꯀꯥꯏꯗꯦ꯫ ꯍꯦꯟꯀꯠꯄꯗꯣ ꯈꯔ ꯍꯦꯟꯀꯠꯄ, ꯍꯦꯟꯀꯠꯄꯗꯨꯗ ꯑꯅꯛꯄ ꯍꯦꯟꯀꯠꯄ ꯍꯥꯏꯕꯅꯤꯀꯣ꯫ ꯑꯗꯨ ꯑꯣꯏ ꯇꯥꯔꯗꯤ ꯃꯥꯒꯤ ꯆꯍꯤꯁꯦ ꯑꯃꯨꯛ ꯃꯥꯏꯅꯁ ꯇꯧꯕꯤꯔꯣ꯫ 38, ꯊꯥ 4, ꯅꯨꯃꯤꯠ 29ꯅꯤ, ꯃꯁꯤ ꯃꯥꯏꯅꯁ ꯇꯧꯔꯅꯦꯕ꯫ ꯁꯤꯒꯤꯗꯤ 12, ꯗꯟꯗ ꯗꯤꯖꯤꯠ ꯇꯣꯛꯊꯣꯛꯄꯤꯔꯣ ꯌꯥꯔꯦ, ꯏꯗ꯭ꯔꯁꯨ ꯌꯥꯔꯦ ꯀꯣ꯫ ꯁꯤꯗ ꯅꯨꯃꯤꯠ 6ꯅꯤ, ꯃꯊꯛ ꯃꯈꯥꯗꯅ ꯅꯨꯃꯤꯠ 29ꯅꯤ꯫ ꯑꯗꯨ ꯃꯊꯛꯀꯤ ꯅꯨꯃꯤꯠ 6ꯅꯤꯁꯦ ꯆꯥꯎꯅꯕꯒꯤꯗꯃꯛꯇ ꯑꯩꯈꯣꯏꯅ ꯀꯩꯗꯧꯔꯅꯤ? 6ꯅꯤꯁꯦ 30 ꯍꯥꯏꯕ ꯗꯦꯖꯁꯦ ꯄ꯭ꯂꯁ ꯇꯧꯔꯅꯤ꯫ ꯁꯤ ꯗꯦꯖꯅꯤꯀꯣ꯫ ꯗꯦꯖ ꯑꯗꯨ 36 ꯇꯥꯗ꯭ꯔꯥ? 36ꯇꯩ 29 ꯈꯥꯏꯗꯣꯛꯑꯣ꯫ 7 ꯂꯩꯔꯦ꯫ 36ꯇꯒꯤ 29, 7 ꯂꯩꯔꯗ꯭ꯔꯥ? 7 ꯁꯤ ꯊꯝꯕꯤꯔꯣ꯫ ꯌꯥꯔꯦꯀꯣ? 7 ꯂꯩꯔꯦ꯫ Then 1 carry ꯂꯥꯛꯄꯗ ꯁꯤꯗ ꯑꯃꯨꯛ 5 ꯑꯃꯨꯛ ꯂꯩꯔꯦ꯫ 5 ꯂꯩꯔꯦꯀꯣ? ꯑꯗꯨ 2ꯗꯒꯤ 5 ꯈꯥꯏꯗꯣꯛꯄ ꯌꯥꯗꯕꯅꯤꯅ ꯉꯁꯥꯏ ꯀꯩꯗꯧꯔꯦ? ꯁꯤꯒꯤꯗꯤ ꯊꯥꯒꯤ ꯁꯔꯨꯛꯅꯤꯅ 12ꯗ ꯄ꯭ꯂꯁ ꯇꯧꯔꯣꯕ꯫ 14 ꯂꯩꯇ꯭ꯔꯥ? ꯑꯗꯨꯗꯤ ꯉꯁꯥꯏꯒꯤꯗꯤ 1 ꯀꯦꯔꯤ ꯂꯥꯛꯄꯗ ꯁꯤꯗ 1 ꯀꯦꯔꯤ ꯆꯥꯎꯊꯣꯛꯈꯤꯕꯒꯤ 1 ꯀꯦꯔꯤ ꯂꯥꯛꯄꯗꯣ 5 ꯑꯅ ꯂꯧꯔꯅꯦꯕ꯫ ꯑꯗꯨ ꯑꯣꯏꯇꯥꯔꯗꯤ 9 ꯂꯩꯇ꯭ꯔꯥ? ꯊꯥ 9ꯅꯤꯀꯣ, ꯁꯤ ꯃꯥꯏꯅꯁꯅꯤꯀꯣ, ꯊꯥ 9 ꯂꯩꯔꯅꯦꯕ꯫ ꯌꯥꯔꯦꯀꯣ? ꯊꯥ 9꯫ Then 12ꯇ ꯈꯛꯇ ꯄꯨꯁꯟꯈꯤꯕꯅꯤꯅ, 12ꯇ ꯄ꯭ꯂꯁ ꯇꯧꯁꯟꯈꯤꯕꯅꯤ, ꯁꯣꯝ ꯅꯥꯀꯟ 1 ꯀꯦꯔꯤ ꯑꯃ ꯂꯥꯛꯄ, ꯁꯤ 8ꯁꯦ 9 ꯂꯧꯈ꯭ꯔꯅꯦꯕ꯫ ꯑꯗꯨ 39ꯗꯤ 39 ꯈꯥꯏꯗꯣꯛꯑꯒ 0 ꯇꯥꯔꯦꯅ, ꯁꯤ ꯊꯝꯗ꯭ꯔꯁꯨ ꯌꯥꯔꯦꯀꯣ꯫ ꯑꯗꯨ ꯑꯣꯏꯇꯥꯔꯗꯤ ꯍꯧꯖꯤꯛ ꯑꯩꯈꯣꯏꯅ ꯍꯥꯏꯗꯣꯏꯁꯦ ꯊꯥ 9ꯒ ꯅꯨꯃꯤꯠ 7ꯅꯤ ꯍꯥꯏꯔꯤꯕꯁꯦ, ꯊꯥ 9ꯒ ꯅꯨꯃꯤꯠ 7ꯅꯤ꯫ ꯗꯟꯗ ꯍꯥꯞꯀꯦ ꯍꯥꯏꯇꯥꯔꯁꯨ ꯗꯟꯗꯁꯨ ꯑꯗꯨꯝ ꯄꯨꯊꯕ ꯌꯥꯔꯦꯗꯅ, ꯗꯟꯗ 12꯫ ꯑꯗꯨ ꯑꯣꯏꯇꯥꯔꯗꯤ ꯃꯥꯒꯤ ꯍꯧꯖꯤꯛ ꯗꯁꯥ ꯄꯨꯔꯤꯁꯦ, ꯑꯩꯈꯣꯏꯅ ꯍꯧꯖꯤꯛ ꯍꯣꯠꯈꯤꯕ ꯗꯁꯥꯗꯣ, ꯃꯁꯤꯗ ꯌꯥꯎꯔꯤꯕ ꯑꯩꯈꯣꯏꯒꯤ ꯕꯤꯝꯁꯣꯇꯔꯤ 120ꯒꯤꯗ ꯌꯨꯝꯁꯀꯩꯁꯗ ꯁꯒꯣꯜꯁꯦꯟꯅ ꯆꯥꯕ ꯆꯍꯤ 14ꯒ ꯊꯥ 3ꯒ ꯅꯨꯃꯤꯠ 21ꯅꯤ꯫ ꯆꯍꯤ 14ꯒ ꯊꯥ 3 ꯅꯨꯃꯤꯠ 21ꯅꯤ ꯁꯤꯁꯦ꯫ ꯃꯁꯤ ꯀꯔꯤ ꯀꯧꯔꯦ? ꯕꯨꯙꯗ ꯕ꯭ꯔꯤꯍꯁꯄꯇꯤꯅ ꯆꯥꯕ ꯍꯥꯏꯕꯅꯦꯕ꯫ ꯍꯥꯏꯕꯗꯤ ꯃꯔꯀꯔꯤꯗ, ꯃꯔꯀꯔꯤ ꯍꯥꯏꯕꯁꯤꯗ ꯃꯍꯥꯗꯁꯥ ꯑꯣꯏꯕ, ꯁꯤꯅ ꯃꯍꯥꯗꯁꯥ ꯑꯣꯏꯔꯦ꯫ ꯑꯗꯣ ꯑꯟꯇꯔꯗꯁꯥꯅ ꯀꯩ ꯂꯥꯛꯑꯅꯤ? ꯖꯨꯄꯤꯇꯔ ꯑꯣꯏꯔꯅꯦꯕ꯫ ꯖꯨꯄꯤꯇꯔ ꯑꯣꯏꯔꯅꯤ꯫ ꯍꯥꯏꯔꯤꯕ ꯆꯥꯔꯤꯕ, ꯃꯥ ꯍꯧꯖꯤꯛ ꯍꯧꯖꯤꯛ ꯆꯥꯔꯤꯅꯤꯀꯣ, ꯁꯤ ꯆꯥꯔꯤꯕ ꯆꯍꯤꯁꯦ, ꯃꯤꯁꯛ ꯑꯗꯨꯗ ꯆꯥꯔꯤꯕꯁꯦ, ꯏꯌꯥꯝꯕ ꯑꯁꯤꯗ ꯆꯥꯔꯤꯁꯦ ꯀꯌꯥꯝ ꯋꯥꯠꯂꯤ ꯍꯥꯏꯕ ꯃꯇꯝꯗ, 9 ꯃꯟꯁ 7 ꯗꯦꯖ, ꯄꯨꯡꯗ ꯍꯥꯏꯔꯒꯅ, ꯃꯇꯝꯗ ꯍꯥꯏꯔꯒꯅ 12, 9 ꯃꯟꯁ 7 ꯗꯦꯖ ꯆꯥꯔꯤꯕ꯫ ꯑꯗꯨ ꯗꯟꯗꯁꯨ ꯌꯥꯎꯗ꯭ꯔꯁꯨ ꯌꯥꯔꯦ, ꯀꯩꯁꯨ ꯀꯥꯏꯗ꯭ꯔꯦꯀꯣ꯫ ꯑꯗꯣ ꯊꯥ 9 ꯅꯨꯃꯤꯠ 7ꯅꯤ ꯋꯥꯠꯂꯤ ꯁꯤ ꯆꯥꯒꯗ꯫ ꯑꯗꯨ ꯑꯣꯏꯇꯥꯔꯒꯗꯤ ꯃꯁꯤꯗ ꯑꯃꯨꯛ ꯀꯩ ꯂꯥꯛꯑꯅꯤ? ꯃꯔꯀꯔꯤꯗ, ꯍꯥꯏꯕꯗꯤ ꯕꯨꯙꯗ ꯖꯨꯄꯤꯇꯔꯅ ꯆꯥꯕ, ꯌꯨꯝꯁꯀꯩꯁꯗ ꯁꯒꯣꯜꯁꯦꯟꯅ ꯆꯥꯕꯒꯤ ꯃꯍꯩꯗꯤ, ꯃꯥꯒꯤ ꯐꯣꯜꯗꯤ ꯀꯔꯤ ꯂꯩ ꯍꯥꯏꯕꯅꯦꯕ ꯃꯁꯤꯗ ꯂꯥꯛꯇꯣꯏꯁꯦ꯫ ꯃꯁꯤꯗ ꯀꯔꯤ ꯂꯥꯛꯀꯦ? ꯑꯗꯨꯗ ꯑꯃꯨꯛ ꯃꯥꯒꯤ ꯄ꯭ꯔꯇꯤꯀꯥ ꯂꯥꯛꯑꯅꯦꯕ꯫ ꯒ꯭ꯌꯥꯟ ꯇꯥꯏꯀꯣ? ꯁꯨꯃꯥꯏꯅ ꯇꯧꯗꯅ ꯄꯨꯊꯣꯛꯄꯅꯦ꯫ ꯑꯗꯨꯒ ꯉꯁꯤꯒꯤ ꯑꯣꯏꯅꯗꯤ ꯍꯥꯏꯔꯤꯕ ꯄ꯭ꯂꯥꯅꯦꯠꯁꯤꯡ ꯑꯁꯤꯅ ꯆꯥꯕꯒꯤ ꯔꯤꯖꯜ, ꯔꯤꯄꯣꯔꯠ, ꯃꯥꯒꯤ ꯃꯥꯒꯤ ꯑꯣꯖꯥ ꯒꯨꯔꯨ ꯃꯥꯟꯅꯗꯕꯁꯨ ꯄꯤꯔꯝꯕꯁꯨ ꯌꯥꯏꯀꯣ꯫ ꯑꯗꯨꯒ ꯃꯥꯒꯤ ꯏꯟꯁꯇꯤꯇ꯭ꯌꯨꯁꯟꯗꯨꯒꯤ ꯑꯣꯏꯕ ꯇꯣꯉꯥꯟ ꯇꯣꯉꯥꯟꯕ ꯃꯦꯊꯣꯗ, ꯃꯥꯒꯤ ꯐꯣꯔꯃꯨꯂꯥ ꯃꯌꯥꯝ ꯑꯃ ꯇꯣꯉꯥꯟ ꯇꯣꯉꯥꯟꯕ ꯂꯩꯔꯝꯕꯁꯨ ꯌꯥꯏ꯫ ꯑꯗꯒꯤ ꯐꯂꯤꯠ ꯍꯥꯏꯇꯥꯔꯦꯀꯣ, ꯐꯣꯜ ꯄꯤꯕꯒꯤ ꯈꯦꯠꯅꯕꯁꯨ ꯃꯌꯥꯝ ꯑꯃꯁꯨ ꯂꯩꯔꯝꯕꯁꯨ ꯌꯥꯏꯀꯣ꯫ ꯁꯤꯒꯤ ꯑꯣꯏꯅꯗꯤ ꯃꯊꯪ ꯃꯊꯪ ꯇꯥꯕꯗ ꯑꯩꯈꯣꯏ ꯗꯁꯥꯒꯤ ꯑꯩꯈꯣꯏꯒꯤ ꯒ꯭ꯔꯍꯁꯤꯡꯅ ꯃꯍꯥ ꯃꯔꯀꯔꯤꯗ ꯖꯨꯄꯤꯇꯔꯅ ꯆꯥꯔꯦꯕꯀꯣ, ꯁꯨꯃꯥꯏꯅ ꯂꯩꯒꯅꯤ꯫ ꯑꯗꯨ ꯃꯁꯤꯒꯤ ꯐꯣꯜ ꯂꯩꯔꯦ, then ꯐꯣꯜꯗꯨꯒꯤ ꯃꯇꯨꯡ ꯏꯟꯅ ꯃꯥꯏ ꯔꯤꯖꯜꯗꯨꯒꯤ ꯃꯇꯨꯡ ꯏꯟꯅ ꯄꯔꯇꯤꯀꯥ ꯑꯃꯨꯛ ꯄꯤꯗꯣꯏꯅꯦꯕ꯫ ꯁꯨꯃꯥꯏꯅ ꯇꯧꯔꯣ, ꯁꯨꯃꯥꯏꯅ ꯇꯧꯔꯣ ꯍꯥꯏꯕ ꯔꯤꯖꯜꯗꯨꯃ ꯂꯥꯛꯇꯣꯏꯅꯦꯕ꯫ ꯁꯤꯅꯦ ꯁꯨꯃꯥꯏꯅ ꯌꯥꯝ ꯂꯥꯏꯕ ꯃꯑꯣꯡꯗ ꯇꯧꯏꯀꯣ, ꯑꯔꯥꯏꯕ ꯃꯑꯣꯡꯗ꯫ Then ꯁꯤꯒꯤ ꯃꯇꯨꯡ ꯃꯇꯨꯡ ꯇꯥꯔꯛꯄꯗꯨꯒꯤ ꯃꯇꯨꯡ ꯏꯟꯅ ꯃꯥꯒꯤ ꯃꯁꯥꯗ ꯃꯥꯏ ꯉꯥꯛꯊꯣꯛꯅꯕ ꯔꯦꯃꯦꯗꯤ ꯃꯌꯥꯝ ꯑꯃ ꯂꯩꯈꯔꯦꯕꯀꯣ, ꯔꯦꯃꯦꯗꯤꯁ ꯃꯌꯥꯝ ꯑꯃ ꯂꯩꯈꯔꯦꯕ, ꯐꯠꯇꯕ ꯃꯌꯥꯝ ꯉꯥꯛꯊꯣꯛꯅꯕ꯫ Then ꯑꯐꯕ ꯑꯣꯏꯇꯥꯔꯁꯨ ꯍꯦꯟꯅ ꯍꯦꯟꯅ ꯄꯣꯖꯤꯇꯤꯞꯇ ꯄ꯭ꯂꯁ ꯂꯥꯛꯅꯕ ꯃꯌꯥꯝ ꯑꯃ ꯂꯩ ꯃꯁꯤꯁꯦ꯫ ꯑꯗꯨꯅ ꯑꯩꯈꯣꯏꯅ ꯍꯣꯠꯂꯛꯄ ꯃꯇꯝꯗ ꯃꯁꯤꯁꯤꯅ ꯂꯥꯏꯒꯗ꯭ꯔꯥ ꯈꯟꯖꯕꯒꯤ ꯋꯥꯔꯤꯅꯤꯀꯣ꯫ ꯑꯗꯨꯅ ꯑꯩꯅ ꯑꯩꯈꯣꯏꯒꯤ ꯚꯤꯗꯤꯑꯣ ꯑꯁꯤꯗ ꯑꯩꯅ ꯌꯥꯝꯅ ꯃꯌꯥꯝꯗ ꯈꯪꯍꯟꯅꯤꯡꯉꯤꯁꯤꯗꯤ, ꯑꯩꯈꯣꯏꯅ ꯀꯨꯊꯤ ꯌꯦꯡꯕ ꯆꯠꯄ ꯃꯇꯝꯁꯤꯗ, ꯁꯤ ꯈꯨꯗꯣꯡꯆꯥꯕ ꯂꯧꯔꯒ, ꯑꯗꯩ ꯃꯌꯥꯝꯗ ꯁꯨꯝ ꯏꯃꯤꯠ ꯅꯥꯀꯣꯡ ꯑꯣꯏꯅꯕ ꯑꯃꯁꯨ ꯍꯥꯏꯖꯍꯧꯒꯦꯕꯀꯣ꯫ ꯑꯩꯈꯣꯏꯒꯤ ꯑꯩꯅꯁꯨ ꯉꯔꯥꯡꯒꯤꯗ ꯑꯗꯨꯝ ꯚꯤꯗꯤꯑꯣꯗꯁꯨ ꯑꯗꯨꯝ ꯍꯥꯏꯈ꯭ꯔꯦ, ꯆꯠꯂꯤꯕꯗꯣ ꯀꯔꯤ ꯃꯔꯝꯒꯤꯅꯣ ꯍꯥꯏꯗꯅ, ꯆꯠꯄ ꯑꯃ, ꯑꯩ ꯂꯨꯍꯣꯡꯕꯒꯤ ꯌꯦꯡꯕ ꯆꯠꯄ꯭ꯔꯥ, ꯌꯨꯝ ꯁꯥꯕꯒꯤ ꯌꯦꯡꯕ ꯆꯠꯄ꯭ꯔꯥ, ꯑꯩꯒꯤ ꯏꯆꯥꯒꯤ ꯂꯥꯏꯔꯤꯛ ꯂꯥꯏꯁꯨ ꯇꯝꯕꯒꯤꯔꯥ, ꯑꯗꯒꯤ ꯂꯥꯏꯌꯦꯡꯕꯒꯤ ꯄꯊꯥꯞꯇ ꯃꯁꯥ ꯃꯎꯁꯤꯒꯤ ꯌꯦꯡꯕꯒꯤꯔꯥ, ꯑꯦꯅꯤ ꯀꯥꯏꯟ ꯑꯣꯐ ꯑꯩꯈꯣꯏꯒꯤ ꯆꯪꯗꯕ ꯌꯥꯗꯕ ꯃꯌꯥꯝ ꯑꯃ ꯂꯩꯗꯅ, ꯇꯥꯟꯅꯗꯕ ꯌꯥꯗꯕ ꯍꯥꯏꯇꯥꯔꯦ꯫ ꯃꯗꯨ ꯇꯥꯟꯅꯔꯒ ꯍꯥꯏꯔꯒ ꯍꯦꯟꯅ ꯃꯌꯦꯛ ꯁꯦꯡꯕ ꯍꯦꯟꯅꯤ ꯍꯥꯏꯕꯒꯤ ꯋꯥꯔꯤꯅꯦꯕ꯫ ꯀꯩꯅꯣ ꯀꯩꯅꯣ ꯋꯥ ꯇꯥꯟꯅꯔꯒ ꯍꯥꯏꯇꯥꯔꯦ, ꯀꯔꯤꯅꯣ ꯀꯔꯤꯅꯣ ꯍꯥꯏꯗꯤ ꯑꯩꯅ ꯑꯦꯛꯖꯥꯝꯄꯜ ꯄꯤꯖꯈꯤꯕꯗꯣ, ꯗꯣꯛꯇꯔꯗ ꯂꯥꯏꯌꯦꯡꯕ ꯆꯠꯄꯗ ꯑꯩ ꯑꯅꯥꯕꯗꯣ ꯍꯥꯏꯗ꯭ꯔꯒꯗꯤ, ꯃꯥꯒꯤ ꯍꯤꯁꯇ꯭ꯔꯤꯗꯣ ꯐꯖꯅ ꯍꯥꯏꯗ꯭ꯔꯒꯗꯤ, ꯑꯩꯈꯣꯏꯒꯤ ꯍꯤꯗꯥꯛꯇꯣ ꯀꯔꯤꯅꯣꯕ ꯊꯥꯗꯣꯏꯁꯦ? ꯑꯗꯨꯅꯤꯀꯣ꯫ ꯑꯗꯨꯃꯥꯏꯅ ꯇꯧꯔ ꯈꯔ ꯍꯥꯏꯕ ꯑꯃꯗꯤ ꯆꯪꯉꯤ꯫ ꯑꯗꯨꯒꯤ ꯃꯁꯥꯗꯗꯤ ꯄ꯭ꯔꯣꯕ꯭ꯂꯦꯝ ꯂꯩꯔꯕ, ꯃꯁꯤ ꯑꯩꯒꯤ ꯑꯦꯛꯁꯄꯤꯔꯤꯌꯦꯟꯁ ꯑꯃꯅꯤꯀꯣ, ꯃꯁꯥꯗꯗꯤ ꯄ꯭ꯔꯣꯕ꯭ꯂꯦꯝ ꯂꯩꯕ ꯅꯠꯇ꯭ꯔꯒ ꯏꯃꯨꯡ ꯃꯅꯨꯡꯗ ꯄ꯭ꯔꯣꯕ꯭ꯂꯦꯝ ꯂꯩꯔꯕ, ꯁꯨꯡꯍꯥꯏ ꯍꯥꯏꯗꯣꯛꯇꯕꯗꯤ ꯌꯦꯡꯕꯗꯤ ꯂꯥꯛꯑꯕ, ꯑꯗꯨꯗ ꯆꯨꯝꯅ ꯁꯨꯝ ꯌꯦꯡꯕꯤꯌꯣꯅ꯫ ꯑꯗꯣ ꯑꯩꯈꯣꯏꯗꯤ ꯀꯥꯜꯀꯨꯂꯦꯁꯟꯒꯤ ꯃꯇꯨꯡ ꯏꯟꯅ ꯃꯥꯏ ꯐꯦꯃꯤꯂꯤꯗ ꯁꯨꯃꯥꯏꯅ ꯄ꯭ꯔꯣꯕ꯭ꯂꯦꯝ ꯑꯃ ꯂꯩꯔꯦ, ꯅꯠꯇ꯭ꯔꯒ ꯃꯥꯏ ꯃꯁꯥꯗ ꯄ꯭ꯔꯣꯕ꯭ꯂꯦꯝ ꯑꯃ ꯂꯩꯔꯦ ꯈꯪꯉꯤꯅꯦ꯫ ꯑꯗꯣ ꯍꯥꯏꯔꯀꯥꯟꯗꯗꯤ, "ꯑꯦꯁ, ꯆꯨꯝꯃꯦ, ꯁꯨꯃꯥꯏꯅ ꯑꯩ ꯁꯤ ꯑꯗꯨꯒꯤꯗꯃꯛꯇ ꯂꯥꯛꯄꯅꯤ ꯈꯣꯠꯄꯅꯦꯅ" ꯃꯥꯅ ꯑꯣꯏꯅ ꯂꯥꯁꯇ ꯍꯥꯏꯔꯛꯄ ꯋꯥꯅꯤ꯫ ꯑꯗꯨ ꯀꯩꯁꯨꯕꯨꯗꯤ ꯀꯥꯏꯗꯦ꯫ ꯃꯗꯨ ꯑꯩꯈꯣꯏ ꯀꯔꯤ ꯍꯥꯏꯇꯥꯔꯦ, ꯃꯗꯨ ꯃꯁꯤ ꯍꯥꯏꯔꯤꯕ ꯃꯤꯁꯦ ꯀꯌꯥꯝ ꯍꯩꯕꯅꯣ, ꯍꯥꯏꯔꯤꯕ ꯃꯤꯁꯦ ꯀꯌꯥꯝ ꯍꯩꯕ ꯌꯦꯡꯊꯣꯛꯀꯦ ꯀꯥꯏꯅ ꯑꯗꯨꯝꯕꯒꯤ ꯐꯤꯕꯝ ꯑꯃꯁꯨ ꯂꯩꯕ꯭ꯔꯥꯅ ꯁꯨꯝ ꯈꯟꯖꯕ ꯍꯥꯏꯇꯥꯔꯦ꯫ ꯑꯗꯨ ꯑꯦꯅꯤꯋꯦ, ꯑꯗꯨꯃ ꯑꯣꯏꯖꯕ ꯑꯣꯏꯖꯁꯅꯨ, ꯀꯩꯁꯨ ꯀꯥꯏꯗꯦ꯫ ꯇꯧꯕꯇꯕꯨ ꯂꯥꯛꯏꯕꯗꯣ ꯁꯤꯅꯤ ꯍꯥꯏꯔꯒ ꯍꯦꯟꯅ ꯍꯦꯟꯅ ꯑꯩꯈꯣꯏꯒꯤ ꯋꯥ ꯇꯥꯟꯅꯕ ꯅꯨꯡꯉꯥꯏꯅꯅꯕꯒꯤ ꯄ꯭ꯂꯦꯠꯐꯣꯝ ꯑꯃ ꯄꯤꯕꯤꯔꯒꯗꯤ ꯍꯦꯟꯅ ꯑꯐꯕ ꯌꯨꯝꯗꯨꯗ, ꯑꯗ ꯃꯁꯥꯗꯨꯗ ꯑꯐꯕ ꯑꯣꯏꯕ, ꯇꯨꯡꯒꯤ ꯄꯨꯟꯁꯤꯗ ꯌꯥꯝꯅ ꯅꯨꯡꯉꯥꯏꯕ ꯑꯣꯏꯕ ꯑꯣꯏꯒꯗ꯭ꯔꯥ ꯈꯟꯖꯕ ꯋꯥꯅꯤꯀꯣ꯫ ꯍꯥꯏꯕꯗꯤ ꯃꯥꯒꯤ ꯄ꯭ꯔꯣꯕ꯭ꯂꯦꯝꯗꯣ ꯍꯥꯏꯌꯣꯕ ꯍꯥꯟꯅ, "ꯑꯩ ꯁꯤꯅꯤ, ꯁꯤꯅꯤ, ꯑꯗꯨꯅ ꯑꯝꯇꯪ ꯌꯦꯡꯕꯤꯌꯨ, ꯃꯁꯤ ꯐꯅꯅꯕꯅꯦꯕ ꯇꯥꯟꯅꯕ ꯂꯥꯛꯏꯗꯣ, ꯅꯠꯇ꯭ꯔꯥ?" ꯃꯥꯒꯤ ꯄ꯭ꯔꯣꯕ꯭ꯂꯦꯝꯗꯣ ꯍꯥꯏꯔꯛꯅꯕ ꯍꯥꯏꯕ ꯅꯠꯇꯦꯕ꯫ ꯃꯥꯒꯤ ꯄ꯭ꯔꯣꯕ꯭ꯂꯦꯝꯗꯣ ꯉꯥꯛꯊꯣꯛꯅꯕ, ꯃꯥꯒꯤ ꯄ꯭ꯔꯣꯕ꯭ꯂꯦꯝꯗꯣ ꯐꯅꯅꯕꯒꯤꯗꯃꯛ ꯇꯥꯟꯅꯕ ꯂꯥꯛꯄꯗꯨꯅ ꯄ꯭ꯔꯣꯕ꯭ꯂꯦꯝꯗꯣ ꯁꯨꯡꯍꯥꯏ ꯍꯥꯏꯗꯕꯤꯗ ꯑꯩꯅ ꯑꯣꯏꯅ ꯄ꯭ꯔꯣꯕ꯭ꯂꯦꯝꯗ ꯍꯥꯏꯍꯜꯂꯦ, then ꯑꯃꯨꯛꯁꯨ ꯑꯃꯨꯛ ꯉꯥꯛꯊꯣꯛꯅꯕꯁꯨ ꯑꯃꯨꯛ ꯍꯥꯏꯍꯜꯂꯦ꯫ ꯑꯗꯨꯗꯤ ꯃꯥꯏꯗꯨꯗꯤ ꯇꯦꯁ ꯇꯧꯕ ꯍꯥꯏꯒꯗ꯭ꯔꯥ, ꯃꯤꯁꯦ ꯀꯌꯥꯝ ꯍꯩꯕꯅꯣ ꯌꯦꯡꯕꯒꯨꯝꯕ, ꯑꯗꯨꯝꯕꯒꯤ ꯀꯣꯛ ꯑꯃ ꯂꯩꯕ ꯍꯥꯏꯇꯥꯔꯦ꯫ ꯃꯗꯨꯗꯤ ꯑꯩꯈꯣꯏꯒꯤ ꯅꯥꯇꯩ ꯆꯥꯗ꯭ꯔꯦ, ꯆꯥꯟꯅꯗ꯭ꯔꯦ ꯍꯥꯏꯇꯥꯔꯦ, ꯆꯨꯅꯗ꯭ꯔꯦ ꯍꯥꯏꯇꯥꯔꯦꯀꯣ꯫ ꯑꯗꯨ ꯁꯔꯨꯛꯄꯨꯗꯤ ꯂꯥꯛꯏꯗꯣ ꯄ꯭ꯔꯣꯕ꯭ꯂꯦꯝꯗꯨꯅꯦꯕ꯫ ꯒ꯭ꯌꯥꯟ ꯇꯥꯏꯀꯣ? ꯑꯗꯨꯅꯅꯦ ꯑꯩꯅ ꯑꯦꯛꯖꯥꯝꯄꯜ ꯍꯦꯛ ꯄꯤꯗꯣ, ꯍꯣꯁꯄꯤꯇꯥꯜ ꯆꯠꯂꯒ, ꯗꯣꯛꯇꯔ ꯆꯠꯂꯒ, ꯑꯅꯥꯕ ꯁꯨꯡꯍꯥꯏ ꯍꯥꯏꯗꯕ ꯗꯣꯛꯇꯔꯗꯨ ꯌꯦꯡꯍꯜꯂꯒ, ꯃꯁꯤ ꯗꯣꯛꯇꯔꯁꯦ ꯍꯩꯕ꯭ꯔꯥ ꯌꯦꯡꯒꯦꯅ, ꯑꯅꯥꯕꯗ ꯁꯨꯡꯍꯥꯏ ꯍꯥꯏꯗꯕꯤꯗ ꯌꯦꯡꯍꯜꯂꯒ ꯍꯤꯗꯥꯛ, ꯑꯅꯥꯕꯁꯨ ꯍꯥꯏꯍꯟꯕ, ꯑꯗꯒꯤ then ꯍꯤꯗꯥꯛꯁꯨ ꯏꯍꯟꯕ, ꯑꯗꯨꯗꯤ ꯆꯥꯟꯅꯗ꯭ꯔꯦ ꯍꯥꯏꯕꯅꯤꯗ꯫ ꯑꯗꯨꯗꯤ ꯃꯥꯅ ꯍꯣꯁꯄꯤꯇꯥꯜ ꯆꯠꯂꯨꯕꯒꯤ ꯀꯥꯟꯅꯕ ꯂꯩꯇꯦꯕ꯫ ꯃꯥ ꯆꯠꯂꯤꯗꯨ ꯀꯩꯅꯣꯕ? ꯑꯁꯨꯝꯕꯗꯣ ꯑꯩ ꯑꯦꯛꯁꯄꯤꯔꯤꯌꯦꯟꯁ ꯑꯃꯈꯛ ꯊꯦꯡꯅꯖꯕ ꯍꯥꯏꯇꯥꯔꯦ꯫ ꯑꯗꯨꯅ ꯑꯗꯨ ꯇꯧꯕꯤꯔꯨꯅꯨ, ꯑꯗꯨꯗꯤ ꯆꯥꯟꯅꯗ꯭ꯔꯦ ꯍꯥꯏꯇꯥꯔꯦ꯫ ꯑꯗꯨ ꯁꯔꯨꯛꯄꯨꯗꯤ ꯄ꯭ꯔꯣꯕ꯭ꯂꯦꯝꯗꯣ ꯐꯅꯕꯒꯤ ꯆꯠꯄꯅꯤ, ꯄ꯭ꯔꯣꯕ꯭ꯂꯦꯝꯗꯣ ꯍꯥꯏꯔꯣ, ꯐꯅꯕꯗꯣ ꯇꯥꯟꯅꯔꯣ꯫ ꯁꯤꯅꯦꯕ ꯂꯥꯛꯇꯣꯏ ꯄꯣꯏꯟꯁꯦ, ꯁꯤꯅꯤꯀꯣ꯫ ꯑꯗꯣ ꯑꯩꯈꯣꯏ ꯋꯥ ꯉꯥꯡꯕ ꯌꯥꯝ ꯍꯩꯖꯕꯗꯤ ꯅꯠꯆꯗꯦ, ꯑꯗꯣ ꯑꯩꯅ ꯁꯨꯝ ꯊꯦꯡꯅꯖꯔꯛꯄ, ꯁꯦ, ꯃꯣꯔ ꯗꯦꯟ 15 ꯌꯔꯁ ꯍꯥꯏꯇꯥꯔꯦꯀꯣ, ꯃꯁꯤꯒꯤ ꯑꯩ ꯃꯌꯥꯝꯒꯤ ꯁꯨꯝ ꯁꯦꯕꯥ ꯇꯧꯔꯛꯄꯒꯤ ꯅꯣꯂꯦꯖ ꯌꯥꯝ ꯐꯪꯉꯦ ꯍꯥꯏꯇꯥꯔꯦꯀꯣ, ꯃꯤꯁꯦ꯫ ꯑꯗꯨꯅ ꯃꯔꯝ ꯑꯣꯏꯔꯒ ꯏꯁꯥ ꯏꯁꯥꯅ ꯄꯥꯝꯃꯤꯕ, ꯏꯁꯥ ꯏꯁꯥꯅ ꯗꯔꯀꯥꯔ ꯑꯣꯏꯔꯤꯕꯗꯣ ꯀꯔꯤ ꯃꯔꯝꯒꯤꯅꯣ? ꯑꯩ ꯌꯨꯝ ꯁꯥꯕꯒꯤ ꯌꯦꯡꯉꯤꯕ꯭ꯔꯥ? ꯅꯠꯇ꯭ꯔꯒ ꯑꯩꯗꯤ ꯌꯨꯝ ꯁꯥꯕ ꯁꯨꯡꯉꯝ ꯉꯝꯗ꯭ꯔꯦ, ꯃꯁꯤꯗꯤ ꯀꯔꯤꯒꯤꯅꯣ? ꯑꯩꯒꯤ ꯖꯇ꯭ꯔꯥ ꯂꯩꯇꯕꯒꯤꯔꯥ? ꯅꯠꯇ꯭ꯔꯒ ꯀꯔꯤ ꯄ꯭ꯔꯣꯕ꯭ꯂꯦꯝ ꯂꯩ? ꯍꯥꯏꯕꯅꯆꯤꯡꯕ ꯋꯥꯔꯤꯗꯨ ꯇꯥꯟꯅꯔꯒ, "ꯑꯦ, ꯁꯤꯅ ꯁꯤꯅꯦ" ꯊꯣꯛꯀꯗꯕꯅꯦꯕ꯫ ꯚꯤꯗꯤꯑꯣ ꯑꯁꯤꯒꯤ ꯈꯨꯗꯣꯡꯆꯥꯕ ꯂꯧꯔꯒ ꯉꯔꯥꯡ ꯑꯩꯅ ꯁꯨꯝ ꯍꯥꯏꯖꯈꯤꯕꯗꯨ ꯂꯩꯔꯦ꯫ ꯑꯩꯈꯣꯏꯒꯤ ꯀꯩꯊꯦꯜꯗꯒꯤ ꯂꯥꯏꯔꯤꯛ ꯑꯃ ꯂꯩꯔꯨꯔꯒ ꯑꯩ ꯏꯕ ꯄꯥꯕ ꯊꯣꯛꯑꯦ, ꯉꯥꯡꯕ ꯊꯣꯛꯑꯦ ꯍꯥꯏꯔꯒ ꯍꯦꯛꯇ ꯑꯩꯈꯣꯏꯒꯤ ꯖꯟꯇ꯭ꯔ ꯁꯦꯝꯕꯒꯤꯕꯨꯅꯤ ꯈꯪꯗꯦ, ꯃꯟꯇ꯭ꯔꯕꯨ ꯈꯪꯗꯦ, ꯑꯗꯩ ꯌꯨꯝꯒꯤ ꯍꯤꯗꯥꯛ ꯂꯥꯡꯊꯛꯀꯤ ꯁꯦꯝꯕꯒꯤ ꯌꯥꯝ ꯌꯣꯜꯂꯤꯗꯅꯀꯣ, ꯀꯩꯊꯦꯜꯗ, ꯍꯥꯏꯗꯤ ꯂꯥꯏꯔꯤꯛ ꯌꯣꯟꯐꯝꯗ ꯍꯥꯏꯇꯥꯔꯦꯀꯣ꯫ ꯍꯦꯛꯇ ꯀꯥꯟꯅꯗ꯭ꯔꯥꯅ ꯍꯪꯉꯛꯄꯒꯤ ꯀꯣꯏꯁꯟ ꯑꯃꯈꯛ ꯂꯩ, ꯃꯗꯨꯒꯤ ꯑꯦꯛꯁꯄ꯭ꯂꯦꯅꯦꯁꯟ ꯑꯩ ꯉꯔꯥꯡꯁꯨ ꯈꯔꯗꯤ ꯇꯧꯖꯈ꯭ꯔꯦꯀꯣ꯫ ꯃꯗꯨꯒꯤ ꯑꯣꯏꯅꯗꯤ ꯃꯗꯨ ꯑꯩꯒꯤ ꯋꯥꯈꯜꯗꯗꯤ ꯃꯗꯨ ꯀꯥꯟꯅꯐꯝ ꯈꯪꯂꯣꯏ ꯍꯥꯏꯕ ꯋꯥꯐꯝꯁꯦ ꯊꯝꯖꯒꯦ꯫ ꯀꯩꯒꯤꯅꯣ ꯍꯥꯏ ꯇꯥꯔꯗꯤ ꯑꯩꯅ ꯑꯦꯛꯖꯥꯝꯄꯜꯁꯨ ꯄꯤꯖꯈꯤꯕꯁꯨ ꯂꯩꯔꯦ꯫ ꯀꯩꯒꯤꯅꯣ ꯍꯥꯏꯗ ꯑꯩ ꯏꯕ ꯉꯥꯡꯕ, ꯏꯕꯁꯨ ꯉꯥꯡꯕꯁꯨ ꯂꯣꯏꯅꯃꯛ ꯍꯩꯔꯦ ꯈꯜꯂꯁꯦꯕ꯫ ꯑꯩ ꯁꯥꯔꯇꯤꯐꯥꯏ ꯑꯣꯏꯗꯦꯕ, ꯑꯩ ꯏꯟꯁꯇꯤꯇ꯭ꯌꯨꯠ ꯑꯃꯗ ꯇꯝꯃꯨꯕ ꯅꯠꯇꯦꯕ꯫ ꯑꯗꯨꯒ ꯍꯦꯛꯇ ꯀꯔꯤꯒꯨꯝꯕ ꯏꯟꯁꯇꯤꯇ꯭ꯌꯨꯠ ꯑꯗꯨꯅ ꯄꯤꯔꯛꯀꯗꯕ ꯁꯥꯔꯇꯤꯐꯤꯀꯦꯠ ꯌꯥꯎꯗꯕꯤꯗ, ꯑꯣꯖꯥ ꯒꯨꯔꯨꯅ ꯇꯥꯛꯂꯛꯇꯕꯤꯗ ꯍꯦꯛꯇ ꯊꯕꯛ ꯑꯃ ꯀꯧꯔꯦꯅ ꯍꯦꯛꯇ ꯑꯦꯄ꯭ꯂꯥꯏ ꯇꯧꯕ ꯌꯥꯔꯣꯏꯗꯅ, ꯁꯥꯔꯇꯤꯐꯤꯀꯦꯠ ꯌꯥꯎꯗꯅ ꯌꯥꯔꯣꯏ꯫ ꯁꯥꯔꯇꯤꯐꯤꯀꯦꯠ ꯄꯤꯔꯛꯄ ꯍꯥꯏꯁꯦ ꯑꯣꯖꯥ ꯒꯨꯔꯨꯒꯤ ꯃꯈꯥꯗ ꯇꯝꯃꯀꯥꯟꯗ ꯑꯣꯖꯥꯗꯨꯅ ꯁꯥꯔꯇꯤꯐꯥꯏ ꯑꯣꯏꯔꯛꯑꯦꯅ ꯄꯤꯔꯛꯇꯨꯅꯦꯕ, ꯅꯠꯇ꯭ꯔꯥ? ꯑꯩꯅ ꯍꯩꯔꯦ ꯍꯥꯏꯇꯥꯔꯒꯁꯨ ꯌꯥꯕ ꯅꯠꯇꯦ꯫ ꯑꯗꯨꯃꯥꯏꯅ ꯇꯧꯗꯅ ꯉꯁꯥꯏꯒꯤ ꯂꯩꯔꯛꯏꯕ ꯂꯥꯏꯔꯤꯛ ꯑꯗꯣ, ꯃꯟꯇ꯭ꯔꯕꯨ ꯈꯪꯗꯦ, ꯖꯟꯇ꯭ꯔꯕꯨ ꯈꯪꯗꯦ, ꯑꯦꯅꯤ ꯀꯥꯏꯟ ꯑꯣꯐ ꯀꯥꯟꯅꯕ ꯂꯥꯏꯔꯤꯛ ꯑꯗꯣ, ꯃꯗꯨ ꯑꯣꯖꯥ ꯑꯃꯅ, "ꯑꯦ, ꯅꯪꯒꯤ ꯍꯥꯏꯒꯗꯕ ꯋꯥꯍꯩꯗꯣ ꯇꯣꯟꯗꯣ ꯈꯤꯇꯪ ꯋꯥꯡꯈꯠꯂꯨ, ꯅꯠꯇ꯭ꯔꯒ ꯈꯤꯇꯪ ꯅꯦꯝꯊꯅ ꯃꯗꯨꯒꯤ ꯇꯥꯏꯃꯤꯡꯗꯨꯗ ꯍꯥꯏꯌꯨ", ꯈꯤꯇꯪ ꯍꯥꯏꯕꯅꯤ꯫ ꯑꯅꯦꯝ ꯑꯋꯥꯡ ꯇꯣꯜꯗꯁꯨ ꯌꯥꯝ ꯂꯩꯀꯣ, ꯀꯔꯤꯒꯨꯝꯕ ꯋꯥꯍꯩ ꯑꯃ ꯁꯣꯜꯂꯛꯄ ꯃꯇꯝꯗ, ꯈꯣꯠꯂꯛꯄ ꯃꯇꯝꯗ ꯍꯥꯏꯇꯥꯔꯦꯀꯣ, ꯃꯗꯨꯒꯤꯁꯨ ꯌꯥꯝ ꯂꯩ꯫ ꯑꯗꯨ ꯑꯣꯖꯥꯗꯨꯒꯤ ꯃꯃꯥꯡꯗ ꯐꯝꯃꯒ ꯋꯥꯔꯤꯗꯣ, ꯃꯗꯨ ꯇꯥꯟꯅꯔꯒ ꯈꯤꯇꯪ ꯋꯥꯡꯅ ꯍꯥꯏꯌꯨ, ꯈꯤꯇꯪ ꯅꯦꯝꯅ ꯍꯥꯏꯌꯨꯕꯨ ꯍꯥꯏꯔꯁꯨ, ꯅꯠꯇ꯭ꯔꯒ ꯁꯦꯝꯃꯛꯄ ꯃꯇꯝꯗ ꯁꯨꯃꯥꯏꯅ, ꯁꯨꯃꯥꯏꯅ ꯇꯧ, ꯁꯨꯃꯥꯏꯅ ꯇꯧꯅ ꯇꯥꯛꯀꯗꯕꯗꯨ ꯁꯨꯡꯌꯥꯎ ꯌꯥꯎꯗꯕꯤꯗ, ꯂꯥꯏꯔꯤꯛꯇꯨꯗ ꯏꯔꯦ, ꯂꯥꯏꯔꯤꯛꯇꯨꯗ ꯌꯥꯎꯔꯤꯗꯣ ꯑꯩꯅ ꯄꯥꯕꯗꯅ ꯇꯧꯕꯗꯨꯗꯤ ꯃꯗꯨꯗꯤ ꯑꯐꯕ ꯑꯣꯏꯔꯣꯏ, ꯀꯥꯟꯁꯨ ꯀꯥꯟꯅꯔꯣꯏ ꯍꯥꯏꯇꯥꯔꯦ꯫ ꯃꯥ ꯃꯁꯥꯗꯁꯨ ꯑꯁꯣꯛꯄꯁꯨ ꯑꯣꯏꯅꯤ, ꯐꯠꯇꯕꯁꯨ ꯑꯣꯏꯒꯅꯤ ꯍꯥꯏꯇꯥꯔꯦꯀꯣ꯫ ꯑꯗꯨꯝ ꯑꯈꯪꯕ ꯀꯥꯡꯕꯨꯗꯤ ꯑꯗꯨꯝ ꯌꯥꯎꯔꯝꯒꯅꯤꯀꯣ, ꯍꯥꯏꯕꯗꯤ ꯑꯩ ꯁꯤꯒꯤ ꯀꯥꯟꯅꯩ ꯑꯣꯔ ꯀꯥꯟꯅꯗꯦ ꯍꯥꯏꯕ ꯀꯥꯡꯕꯨꯁꯦ, ꯃꯁꯤꯒꯤ ꯃꯤꯅꯤꯡ ꯍꯥꯏꯇꯥꯔꯦꯀꯣ, ꯌꯥꯝ ꯗꯤꯞ ꯑꯣꯏꯅ ꯈꯟꯕꯤꯌꯨ ꯍꯥꯏꯇꯥꯔꯦ꯫ ꯑꯗꯨꯅ ꯍꯦꯛꯇ ꯑꯩꯅ ꯏꯕ ꯄꯥꯕ ꯊꯣꯛꯑꯦꯅ ꯍꯦꯛꯇ ꯂꯩꯔꯨꯔꯒ ꯍꯦꯛꯇ ꯑꯦꯄ꯭ꯂꯥꯏ ꯇꯧꯕꯗꯨꯗꯤ ꯃꯗꯨ ꯀꯥꯟꯅꯔꯣꯏ ꯍꯥꯏꯖꯅꯤꯡꯉꯤ ꯍꯥꯏꯇꯥꯔꯦꯀꯣ꯫ ꯑꯗꯨꯅ ꯑꯣꯖꯥ ꯒꯨꯔꯨ ꯌꯥꯎꯗꯕ ꯁꯨꯡꯌꯥ ꯌꯥꯗꯦꯕ꯫ ꯏꯁꯩ ꯅꯣꯡꯃꯥꯏꯒꯤ ꯑꯣꯏꯇꯥꯔꯗꯤ ꯕꯣꯔꯤꯕ ꯍꯥꯏꯕ꯭ꯔꯥ? ꯕꯣꯔꯤꯕꯅ ꯆꯠꯅꯕꯗꯣ, ꯑꯣꯖꯥ ꯒꯨꯔꯨ ꯈꯟꯕ, ꯑꯣꯖꯥ ꯒꯨꯔꯨ ꯀ꯭ꯔꯤꯄꯥ, ꯑꯩꯈꯣꯏꯒꯤ ꯕꯣꯔꯤꯕꯅ ꯆꯠꯅꯕꯗꯣ꯫ ꯑꯗꯣ ꯑꯣꯖꯥ ꯒꯨꯔꯨꯁꯨ ꯌꯥꯎꯗꯕ ꯁꯨꯡꯌꯥ ꯌꯥꯗꯦꯕ꯫ ꯍꯤꯔꯝ ꯈꯨꯗꯤꯡꯃꯛꯇꯅꯤ ꯀꯩꯅꯣ, ꯍꯤꯔꯝ ꯈꯨꯗꯤꯡꯃꯛꯇꯅꯤ꯫ ꯃꯁꯤꯒꯤ ꯑꯦꯁꯇ꯭ꯔꯣꯂꯣꯖꯤ ꯈꯛꯀꯤ ꯅꯠꯇꯦ꯫ ꯑꯗꯨꯅ ꯌꯥꯔꯤꯈꯩꯗꯤ ꯑꯣꯖꯥ ꯒꯨꯔꯨ ꯃꯁꯛ ꯈꯪꯕ, ꯑꯩꯒꯤ ꯇꯥꯛꯄꯤ ꯇꯝꯕꯤꯔꯛꯄꯁꯦ ꯅꯤꯡꯁꯤꯡꯕ, ꯅꯣꯡꯃꯒꯤ ꯅꯤꯡꯁꯤꯡꯕꯁꯦ ꯂꯦꯞꯄ ꯁꯨꯡꯌꯥ ꯌꯥꯗꯦ꯫ ꯑꯣꯖꯥ ꯒꯨꯔꯨꯗꯨꯅ ꯇꯥꯛꯄꯤꯔꯛꯄꯒꯤꯅꯦꯕ ꯃꯌꯥꯝꯗ ꯅꯣꯂꯦꯖ ꯈꯤꯇꯪ ꯃꯌꯥꯝꯗ ꯁꯤꯌꯔ ꯇꯧꯕ ꯐꯪꯖꯔꯤꯁꯦ꯫ ꯁꯤꯅꯤ꯫ ꯑꯗꯨꯅ ꯃꯁꯤ ꯍꯥꯏꯔꯒ ꯃꯇꯥꯡ ꯑꯁꯤꯗ ꯂꯣꯏꯁꯤꯟꯖꯒꯦ꯫ ꯃꯇꯨꯡ ꯇꯥꯕꯗꯁꯨ ꯀꯥꯟꯅ ꯀꯥꯟꯅꯕ ꯚꯤꯗꯤꯑꯣ ꯊꯥꯒꯠꯂꯛꯅꯕ ꯇꯧꯖꯒꯦ꯫ ꯑꯗꯨꯅ ꯃꯌꯥꯝꯁꯨ ꯁꯞꯄꯣꯔꯠ ꯇꯧꯕꯤꯌꯨ ꯍꯥꯏꯕ ꯋꯥꯐꯝꯁꯦ ꯊꯝꯖꯒꯦ꯫ Thank you so much.